ꯁꯥꯈꯣꯡꯁꯤ꯫ ꯑꯄꯤ ꯑꯃꯈꯛ꯫ ꯄꯥꯎ ꯇꯥꯕꯗ ꯊꯃꯣꯏ ꯁꯣꯛꯅ꯫ ꯏꯅꯥꯎꯁꯤꯅꯁꯨ ꯐꯤ ꯑꯃꯈꯛ ꯄꯤꯕꯤ꯫ ꯍꯟꯗꯛꯀꯤ ꯑꯦꯛꯖꯥꯃꯤꯅꯦꯁꯟ, ꯑꯁꯥꯝ ꯄꯕ꯭ꯂꯤꯛ ꯁꯔꯚꯤꯁ ꯀꯃꯤꯁꯟꯒꯤ CCEꯒꯤ ꯑꯦꯛꯖꯥꯝꯁꯤꯗ ꯑꯩꯅ ꯊꯥꯔꯛꯄꯁꯦ, ꯇꯁꯦꯡꯅꯗꯤ ꯃꯤ ꯈꯔꯗꯤ ꯍꯪꯕꯗ ꯍꯥꯏꯀꯣ, "ꯁꯤ ꯑꯩꯒꯤ ꯆꯥꯏꯜꯍꯨꯗ ꯑꯦꯝꯕꯤꯁꯟꯅꯦꯅ"꯫ ꯑꯩꯒꯤꯗꯤ ꯑꯗꯨꯃꯥꯏꯅ ꯅꯠꯆꯗꯦ꯫ ꯑꯩꯗꯤ ꯏꯆꯝ ꯆꯝꯅ, ꯍꯥꯏꯗꯤ ꯈꯨꯡꯒꯪ ꯑꯃꯗ ꯍꯧꯔꯒ ꯑꯩꯒꯤ ꯂꯥꯏꯔꯤꯛ ꯂꯥꯏꯁꯨ ꯑꯗꯨꯝ ꯄꯂꯥꯔꯕꯣꯟꯗ ꯑꯩ ꯍꯧꯖꯔꯛꯄꯅꯤ꯫ ꯃꯌꯥꯝꯅꯁꯨ ꯑꯗꯨꯝ ꯌꯨꯇꯨꯕꯇ ꯀꯩꯗ ꯎꯔꯝꯃꯒꯅꯤ꯫ ꯑꯩꯅ ꯃꯃꯥꯡꯗꯁꯨ ꯍꯥꯏꯖꯈꯤꯕ, ꯑꯩ 105 ꯃꯅꯤꯄꯨꯔ LP school ꯄꯂꯥꯔꯕꯣꯟꯗ ꯂꯩꯕ ꯈꯨꯡꯒꯪꯁꯤꯗ ꯇꯝꯂꯛꯑꯒ, ꯃꯊꯪ ꯕꯂꯔꯥꯝ ꯍꯥꯏ ꯁ꯭ꯀꯨꯜ ꯍꯥꯏꯕꯁꯤꯗꯒꯤ ꯀ꯭ꯂꯥꯁ 10 ꯄꯥꯁ ꯇꯧꯖꯔꯒ, 12 ꯐꯥꯎꯕ ꯑꯩꯈꯣꯏ ꯑꯅꯛꯄꯗ ꯑꯗꯨꯝ ꯇꯝꯃꯒ, ꯒ꯭ꯔꯦꯖꯨꯑꯦꯁꯟꯗ ꯑꯩ ꯁꯤꯜꯆꯔꯗ ꯀꯁꯥꯔ ꯀꯣꯂꯦꯖꯇ ꯂꯣꯏꯔꯛꯄꯅꯤ꯫ ꯑꯗꯨꯒꯤ ꯃꯇꯨꯡꯗ ꯑꯩ ꯍꯥꯏꯗꯤ ꯅꯧꯅꯁꯨ ꯌꯨꯝ ꯄꯥꯟꯈꯤꯀꯣ꯫ ꯑꯩꯈꯣꯏ ꯏꯃꯥ ꯏꯄꯥꯅ ꯂꯨꯍꯣꯡꯕꯤꯈꯤ꯫ ꯑꯩ ꯏꯁꯥꯒꯤ ꯆꯍꯤ 23 ꯁꯨꯔꯛꯄꯗ ꯑꯩ ꯂꯨꯍꯣꯡꯈꯤꯕꯅꯤ꯫ ꯑꯗꯨꯒ ꯂꯨꯍꯣꯡꯂꯕ ꯃꯇꯨꯡꯗ ꯑꯩ, ꯑꯗꯨꯒꯤ ꯃꯃꯥꯡꯗꯒꯤ ꯑꯩ ꯑꯣꯖꯥ ꯑꯣꯏꯔꯦ꯫ ꯍꯥꯏꯗꯤ ꯑꯩꯒꯤ ꯑꯣꯖꯥꯒꯤ ꯁꯤꯟꯐꯝꯁꯦ ꯈꯔ ꯉꯟꯅ ꯐꯪꯈꯤ꯫ ꯑꯗꯨꯅ ꯑꯩ ꯔꯤꯒꯨꯂꯔ ꯇꯝꯕꯒꯤ ꯈꯨꯗꯣꯡꯆꯥꯕꯗꯣ ꯂꯩꯇꯕꯅ ꯑꯩꯒꯤ ꯃꯥꯁꯇꯔ ꯒꯧꯍꯥꯇꯤ ꯌꯨꯅꯤꯚꯔꯁꯤꯇꯤꯒꯤ ꯑꯟꯗꯔꯗ ꯑꯩ MA ꯏꯟ ꯏꯀꯣꯅꯣꯃꯤꯛꯁ ꯑꯩꯅ ꯗꯤꯁꯇꯦꯟꯁ ꯃꯣꯗꯇ ꯇꯧꯖꯈꯤ꯫ ꯍꯥꯏꯕꯗꯤ ꯂꯨꯍꯣꯡꯂꯕ ꯃꯇꯨꯡꯗꯁꯨ ꯑꯩꯉꯣꯟꯗ ꯂꯥꯏꯔꯤꯛ ꯇꯝꯅꯤꯡꯕꯒꯤ ꯑꯁꯥꯁꯦ ꯑꯗꯨꯃꯛ ꯂꯩꯈꯤ꯫ ꯃꯊꯪ ꯃꯊꯪ ꯀꯔꯤ ꯇꯝꯕ ꯌꯥꯏ, ꯀꯔꯤ ꯇꯧꯕ ꯌꯥꯏꯁꯦ ꯑꯗꯨꯝ ꯍꯥꯏꯗꯤ ꯊꯤꯖꯤꯟꯕꯁꯦ ꯂꯦꯞꯈꯤꯗꯦ꯫ ꯑꯩ ꯃꯥꯁꯇꯔ ꯂꯣꯏꯔꯕ ꯃꯇꯨꯡꯗ ꯑꯃꯨꯛ ꯀꯔꯤ ꯇꯧꯅꯤ ꯑꯗꯨꯝ ꯈꯜꯂꯛꯂꯒ ꯑꯩ ꯑꯍꯥꯟꯕꯗ LPꯗ ꯂꯩꯔꯝꯕꯗꯣ ꯑꯩ ꯈꯤꯇꯪ ꯑꯃꯨꯛ ꯋꯥꯡꯈꯠꯅꯕ ꯍꯥꯏꯅ ꯑꯩꯅ ꯁꯤꯇꯦꯠ ꯑꯃꯨꯛ ꯊꯥꯈꯤ꯫ ꯑꯗꯨꯒ 2020ꯗ ꯑꯩ MEꯗ ꯑꯃꯨꯛ ꯆꯪꯈꯤ꯫ ꯑꯗꯨꯒ ꯑꯁꯤꯒꯤ ꯁꯔꯚꯤꯁꯁꯤꯗ ꯂꯩꯔꯛꯂꯕꯗ ꯑꯩꯅ ꯑꯍꯥꯟꯕꯗꯗꯤ ꯑꯩ ꯁꯤꯒꯤ APSC ꯍꯥꯏꯁꯦ ꯀꯩꯅꯣ ꯅꯠꯇ꯭ꯔꯒ ꯀꯃꯥꯏꯅ ꯊꯥꯏ ꯀꯩꯁꯨꯝ ꯈꯪꯉꯝꯗꯦꯀꯣ, ꯈꯟꯁꯨ ꯈꯜꯂꯝꯗꯦ, ꯈꯪꯗꯕꯅꯤꯅ꯫ ꯃꯇꯨꯡꯗ ꯑꯩꯅ ꯑꯣꯖꯥ ꯑꯣꯏꯅ ꯂꯩꯔꯛꯄ ꯃꯇꯝꯁꯤꯗ ꯑꯩꯈꯣꯏꯒꯤ ꯑꯆꯧꯕ ꯃꯌꯥꯝꯁꯦ ꯑꯗꯨꯝ ꯊꯦꯡꯅꯔꯛꯄ꯫ DC ꯂꯥꯛꯀꯅꯤ, SDO visit, ꯑꯗꯨꯗꯒꯤ ꯑꯣꯐꯤꯁꯇ ꯆꯠꯄ IAS, ꯁꯨꯃꯥꯏꯅ ꯊꯦꯡꯅꯔꯛꯄ ꯃꯌꯥꯝꯁꯤꯗ ꯑꯩꯅ ꯍꯥꯏꯗꯤ ꯈꯪꯅꯤꯡꯕ ꯑꯃ ꯄꯣꯛꯂꯛꯄ ꯏꯊꯟꯇ꯫ ꯑꯣ, ꯃꯣꯏꯁꯦ ꯀꯅꯥꯅꯣ? ꯅꯠꯇ꯭ꯔꯒ ꯀꯃꯥꯏꯅ ꯑꯣꯏꯔꯛꯏꯅꯣ? ꯀꯔꯝꯕ ꯑꯦꯛꯖꯥꯝ ꯊꯥꯕ ꯃꯊꯧ ꯇꯥꯏ ꯍꯥꯏꯕꯁꯦ ꯏꯁꯥꯅ ꯑꯗꯨꯝ ꯊꯤꯖꯕ꯫ ꯑꯗꯨꯃꯥꯏꯅ ꯊꯤꯖꯤꯜꯂꯕ ꯃꯇꯨꯡꯗ ꯑꯩꯅ ꯈꯪꯉꯛꯑꯦ꯫ ꯈꯪꯉꯛꯑꯒ ꯑꯩꯅ ꯋꯥꯔꯤꯁꯦ ꯑꯩꯅ ꯑꯍꯥꯟꯕꯗ ꯑꯩ ꯏꯄꯨꯔꯣꯏꯕꯗ ꯁꯥꯏ꯫ ꯁꯨꯃꯥꯏꯅ ꯊꯥꯅꯤꯡꯉꯤꯅꯦ, ꯁꯤꯁꯦ ꯁꯤꯚꯤꯜ ꯁꯔꯚꯤꯁ ꯑꯦꯛꯖꯥꯃꯤꯅꯦꯁꯟ ꯍꯥꯏ, ꯑꯁꯤ ꯊꯥꯔꯒꯗꯤ ꯁꯨꯃꯥꯏ ꯁꯨꯃꯥꯏ ꯑꯣꯏꯔꯤꯅꯦ ꯃꯣꯏꯁꯤꯡꯁꯦꯅ꯫ ꯑꯩꯅ ꯋꯥꯔꯤꯁꯦ ꯁꯥꯔꯨꯕ ꯃꯇꯝꯗ, ꯍꯥꯏꯗꯤ ꯃꯥꯅ ꯐꯨꯜ ꯁꯞꯄꯣꯔꯠ ꯇꯧꯕꯤꯔꯛꯄ꯫ "ꯌꯦꯡꯉꯣ, ꯍꯣꯠꯅꯁꯤ, ꯅꯪꯁꯨ, ꯅꯪ ꯊꯥꯅꯤꯡꯉꯗꯤ ꯊꯥꯁꯤ, ꯍꯣꯠꯅꯁꯤ, ꯌꯦꯡꯁꯤꯅ"꯫ ꯑꯗꯨꯒꯤ ꯋꯥꯔꯤꯗꯣ ꯑꯗꯨꯝ ꯃꯇꯨꯡꯗ ꯑꯩꯅ ꯏꯀꯨꯕꯣꯛ, ꯏꯅꯦꯝꯕꯣꯛ, ꯑꯩꯈꯣꯏ ꯃꯌꯥꯝ ꯄꯨꯟꯅ ꯈꯟꯃꯤꯟꯅꯕ ꯍꯧꯔꯦ, ꯁꯥꯃꯤꯟꯅꯕ ꯍꯧꯔꯛꯑꯦ꯫ ꯍꯥꯏꯗꯤ ꯑꯔꯥꯏꯕ ꯊꯕꯛꯇꯤ ꯅꯠꯇꯕꯅꯤꯅ, ꯑꯗꯨꯒꯗꯤ ꯏꯊꯟ ꯈꯛꯇ ꯇꯧꯔꯒꯁꯨ ꯃꯥꯏ ꯄꯥꯛꯀꯅꯤ ꯍꯥꯏꯕꯁꯦ ꯑꯩꯗꯤ ꯊꯥꯖꯗꯦꯀꯣ꯫ ꯁꯤꯗꯤ ꯍꯥꯏꯗꯤ ꯇꯤꯝ ꯋꯥꯔꯛꯅꯤ꯫ ꯑꯗꯨ ꯃꯣꯏꯗꯁꯨ ꯍꯥꯏꯔꯨꯕ ꯃꯇꯝꯗ ꯃꯣꯏꯅꯁꯨ ꯌꯥꯝ ꯍꯥꯏꯗꯤ ꯁꯞꯄꯣꯔꯠ ꯇꯧꯕꯤꯔꯛꯄ꯫ ꯑꯗꯨꯒꯤ ꯃꯇꯝꯗꯨꯒ ꯑꯩꯒꯤ ꯑꯉꯥꯡ ꯑꯃꯁꯨ ꯂꯩꯔꯦ, ꯑꯉꯥꯡ ꯄꯤꯛꯏꯀꯣ, ꯆꯍꯤ 1ꯇ ꯐꯥꯔꯛꯏꯕ ꯑꯗꯨ ꯃꯇꯝꯗꯣ ꯑꯉꯥꯡꯁꯦ꯫ ꯑꯗꯨꯅ ꯑꯩꯅ ꯉꯝꯒꯗ꯭ꯔꯅꯦ, ꯑꯩꯕꯨ ꯑꯉꯥꯡꯁꯤꯁꯨ ꯌꯥꯝ ꯄꯤꯛꯏꯅꯦ, ꯍꯧꯖꯤꯛꯇꯒꯤ ꯂꯥꯏꯔꯤꯛ ꯄꯥꯈꯠꯄ ꯍꯥꯏꯁꯦꯅ ꯑꯗꯨꯃꯥꯏꯅ ꯈꯜꯂꯒ ꯊꯥꯖꯟꯁꯤ, ꯊꯥꯖꯟꯁꯦꯅ ꯑꯩꯈꯣꯏ ꯃꯌꯥꯝ ꯈꯟꯅꯔꯒ ꯑꯍꯥꯟꯕꯒꯤ ꯑꯦꯇꯦꯝꯁꯦ ꯑꯩ ꯊꯥꯖꯟꯈꯤ꯫ ꯒꯥꯏꯗꯦꯟꯁꯁꯨ ꯀꯔꯤꯝꯇ ꯈꯪꯗꯦ, ꯀꯥꯎꯟꯁꯤꯂꯤꯡ ꯑꯝꯇ ꯂꯧꯗꯦ, ꯏꯈꯪ ꯈꯪꯗꯕꯤꯗ ꯍꯦꯛꯇ ꯐꯣꯔꯝ ꯊꯣꯔꯛꯄꯗꯨꯒ ꯑꯦꯄ꯭ꯂꯥꯏ ꯇꯧꯁꯜꯂꯒ ꯑꯩꯅ ꯊꯥꯔꯨꯕꯅꯦ꯫ ꯑꯗꯨꯃꯥꯏꯅ ꯊꯥꯔꯨꯕꯁꯤꯒ ꯏꯁꯣꯔꯒꯤ ꯅꯣꯡꯗꯝꯗꯒꯤ ꯍꯥꯏꯒꯗ꯭ꯔꯥ, ꯄ꯭ꯔꯤꯂꯤꯃꯤꯅꯔꯤꯁꯦ ꯌꯥꯎꯊꯣꯔꯛꯑꯦ꯫ ꯍꯥꯏꯗꯤ ꯃꯤ ꯈ꯭ꯋꯥꯏꯅ ꯀꯩꯗꯧꯔꯤ, ꯈꯪꯉꯕ ꯃꯤꯁꯤꯡꯗꯤꯀꯣ, ꯑꯩꯈꯣꯏ ꯁꯤꯒꯤ ꯑꯦꯛꯖꯥꯝꯁꯤꯗ ꯃꯥꯒꯤ ꯐꯦꯁ ꯑꯍꯨꯝ ꯂꯩꯕꯁꯤꯒ, ꯄ꯭ꯔꯤꯂꯤꯝꯁ, ꯃꯦꯟꯁ, ꯏꯟꯇꯔꯚ꯭ꯌꯨ ꯍꯥꯏ ꯂꯩꯕꯁꯤꯒ, ꯑꯍꯥꯟꯕꯗ ꯐꯖꯅ ꯄꯥꯁ ꯇꯧꯒꯦ ꯍꯥꯏ ꯇꯥꯔꯗꯤ ꯃꯦꯟꯁꯇꯒꯤ ꯍꯥꯟꯅ ꯂꯥꯏꯔꯤꯛꯁꯦ ꯄꯥꯈꯠꯂꯨ ꯍꯥꯏ꯫ ꯄ꯭ꯔꯤꯂꯤꯝꯁꯀꯤ ꯔꯤꯖꯜ ꯊꯣꯛꯂꯛꯂꯒ ꯑꯩꯈꯣꯏꯗ ꯐꯪꯗꯣꯔꯤ ꯃꯇꯝꯁꯦ ꯊꯥ 3 ꯈꯛꯇꯅꯦꯕ ꯆꯥꯎꯔꯥꯛꯅ꯫ ꯑꯁꯤꯒꯤ ꯊꯥ 3ꯁꯤꯗ ꯃꯦꯟꯁꯀꯤ ꯍꯥꯏꯗꯤ ꯑꯟꯁꯔ ꯔꯥꯏꯇꯤꯡ ꯇꯧꯕ ꯍꯥꯏꯁꯦ, ꯍꯥꯏꯗꯤ ꯊꯥꯖꯕꯒꯤ ꯋꯥꯡꯃꯗꯅꯦꯕ꯫ ꯃꯇꯝꯗꯣ ꯌꯥꯝ ꯂꯤꯛꯅ ꯐꯪꯕ꯫ ꯑꯩꯈꯣꯏꯗꯤ ꯀꯣꯔꯁꯇꯨꯅ ꯁꯤꯂꯦꯕꯁꯁꯦ ꯌꯥꯝ ꯚꯥꯁ ꯑꯣꯏ꯫ ꯑꯗꯨꯅ ꯑꯩꯗꯤ ꯑꯗꯨꯁꯤꯡꯗꯣ ꯑꯝꯇ ꯈꯪꯗꯕꯅꯤꯅ ꯑꯩꯅ ꯄ꯭ꯔꯤꯂꯤꯝꯁꯀꯤ ꯔꯤꯖꯜ ꯊꯣꯛꯑ ꯃꯇꯨꯡꯗ ꯑꯩꯅ ꯃꯦꯟꯁꯇ ꯀꯩ ꯀꯩꯅꯣ ꯂꯥꯛꯇꯣꯏꯁꯦ, ꯃꯦꯟꯁꯀꯤ ꯁꯤꯂꯦꯕꯁꯅ ꯀꯔꯤ ꯍꯥꯏꯅ ꯊꯤꯒꯠꯂꯤꯅꯦ꯫ ꯏꯚꯦꯟ ꯁꯕꯖꯦꯛ ꯑꯃ ꯑꯅꯤ ꯑꯩ ꯍꯞꯇꯥ ꯑꯃ ꯄꯥꯔꯒ ꯊꯥꯈꯤꯕꯁꯨ ꯌꯥꯎꯋꯦ꯫ ꯑꯗꯨꯃꯥꯏꯅ ꯏꯈꯪ ꯈꯪꯗꯅ ꯆꯪꯁꯤꯜꯂꯨꯕ ꯂꯝꯕꯤꯅꯤ꯫ ꯑꯗꯨꯒ ꯃꯇꯥ ꯆꯥꯅ ꯑꯗꯨꯒ ꯑꯃꯨꯛ ꯃꯦꯟꯁꯁꯦ ꯌꯥꯎꯊꯣꯔꯛꯄ꯫ ꯑꯗꯨꯒ ꯏꯟꯇꯔꯚ꯭ꯌꯨ ꯄꯤꯕ ꯆꯠꯂꯦ꯫ ꯃꯇꯝꯗꯨꯒꯗꯤ ꯑꯩ ꯑꯁꯥꯃꯤꯁꯁꯨ ꯀꯔꯤꯝ ꯍꯩꯇꯦ꯫ ꯍꯥꯏꯗꯤ ꯃꯣꯏꯅ ꯁꯨꯝ ꯆꯪꯕꯒ ꯍꯪꯉꯤ, "আপুনি অসমীয়া গম পাওঁ নেকি?" ꯃꯣꯏꯅ ꯍꯪꯉꯤꯗꯨꯗꯅꯦ ꯑꯩ ꯈꯔ ꯈꯔ ꯈꯪꯉꯤꯕ꯫ ꯑꯗꯨꯁꯨ ꯍꯥꯏꯗꯤ ꯕꯦꯡꯒꯂꯤꯒ ꯈꯔ ꯈꯔ ꯃꯥꯟꯅꯕꯅꯤꯅ ꯋꯥꯈꯜꯅ ꯁꯥꯖꯤꯜꯂꯒ ꯑꯗꯨꯝ, "ꯑꯣ, ꯃꯥ ꯍꯪꯉꯤꯁꯦ ꯑꯩꯉꯣꯟꯗ ꯈꯪꯕ꯭ꯔꯥ ꯍꯪꯕ ꯃꯥꯜꯂꯦꯅ"꯫ ꯑꯗꯨꯒ ꯑꯩꯅ ꯀꯔꯤ ꯍꯥꯏꯅꯤꯁꯨ ꯑꯩ ꯈꯪꯗꯦꯀꯣ, "ꯑꯩ ꯈꯪꯗꯦ ꯁꯥꯔ" ꯍꯥꯏꯅ ꯑꯗꯨꯝ ꯈꯨꯝꯃꯤꯅꯤ, ꯈꯪ ꯈꯪꯗꯅ꯫ ꯑꯗꯨꯃꯥꯏꯅ ꯇꯧꯔꯒ ꯍꯥꯏꯗꯤ ꯐꯥꯏꯅꯦꯜ ꯌꯧꯔꯛꯄꯁꯤꯒ ꯌꯥꯎꯔꯛꯇ꯭ꯔꯦꯀꯣ꯫ ꯑꯍꯥꯟꯕꯒꯁꯤꯒꯗꯤ ꯑꯩ ꯍꯥꯏꯗꯤ ꯊꯣꯏꯗꯣꯛꯅ ꯅꯤꯡꯕ ꯀꯥꯏꯕ ꯂꯩꯈꯤꯗꯦ꯫ "ꯑꯣ, ꯑꯩꯗꯤ ꯄ꯭ꯔꯤꯄꯦꯔꯦꯁꯟꯁꯨ ꯐꯖꯅ ꯇꯧꯍꯧꯗꯦ, ꯑꯗꯨꯗꯤ ꯃꯊꯪꯒꯤꯁꯤꯒ ꯐꯖꯅ ꯇꯧꯔꯗꯤ ꯑꯩ ꯌꯥꯎꯔꯛꯄ ꯌꯥꯏ, ꯍꯣꯠꯅꯔꯒꯦꯅ"꯫ ꯍꯥꯏꯗꯤ ꯑꯩꯉꯣꯟꯗ ꯑꯩ ꯏꯟꯇꯔꯚ꯭ꯌꯨ ꯌꯧꯔꯨꯔꯕꯅꯤꯅ ꯑꯩ ꯉꯝꯕꯁꯨ ꯌꯥꯏ ꯍꯥꯏꯕꯒꯤ ꯑꯁꯥ ꯑꯃꯗꯤ ꯂꯥꯛꯑꯦ꯫ ꯑꯗꯨꯒ ꯁꯦꯀꯦꯟ ꯑꯦꯇꯦꯝꯁꯤꯒꯗꯤ ꯑꯩ ꯈꯔ ꯀꯟꯅ ꯍꯣꯠꯅꯖꯈꯤ꯫ ꯑꯩꯈꯣꯏꯗꯤ ꯂꯝꯕꯤꯗꯨꯁꯨ ꯑꯗꯨꯝ ꯈꯔ ꯈꯔ ꯆꯠꯁꯜꯂꯛꯑꯕꯅꯤꯅ ꯂꯝꯕꯤꯗꯨꯁꯨ ꯑꯗꯨꯝ ꯈꯪꯕ ꯍꯧꯔꯛꯑꯦ꯫ ꯑꯗꯨꯒꯗꯤ ꯀꯅꯥ ꯀꯅꯥ ꯊꯥꯏ, ꯀꯩꯗꯧꯔꯤ, ꯃꯤꯉꯣꯟꯗꯒꯤꯁꯨ ꯏ ꯄꯥꯎ ꯇꯥꯟꯅꯕ ꯍꯧꯔꯦ꯫ ꯑꯗꯨꯃꯥꯏꯅ ꯃꯤ ꯃꯌꯥꯝꯗꯒꯤꯁꯨ ꯒꯥꯏꯗꯦꯟꯁ ꯃꯌꯥꯝ ꯂꯧꯔꯒ ꯑꯩ ꯑꯃꯨꯛꯀ ꯑꯃꯨꯛ ꯁꯦꯀꯦꯟ ꯑꯦꯇꯦꯝꯁꯦ ꯊꯥꯈꯤꯕ꯫ ꯁꯦꯀꯦꯟ ꯑꯦꯇꯦꯝ ꯃꯇꯝꯁꯤꯒꯗꯤ ꯑꯩ ꯏꯁꯥꯅ ꯍꯥꯏꯗꯤ ꯈꯔ ꯑꯗꯨꯝ ꯃꯃꯥꯡꯗꯒꯤꯗꯤ ꯏꯝꯄ꯭ꯔꯨꯚꯃꯦꯟ ꯑꯣꯏꯔꯦꯅ ꯈꯟꯖꯈꯤ꯫ ꯑꯗꯨꯕꯨ ꯂꯥꯏꯕꯛ ꯊꯤꯕꯗꯒꯤ ꯁꯦꯀꯦꯟ ꯑꯦꯇꯦꯝꯗꯁꯨ ꯑꯩ ꯍꯥꯏꯗꯤ ꯏꯟꯇꯔꯚ꯭ꯌꯨꯗ ꯑꯃꯨꯛꯀ ꯑꯃꯨꯛ ꯂꯩꯍꯧꯔꯤꯕ꯫ ꯑꯗꯨ ꯃꯇꯝꯗꯨꯗꯗꯤ ꯁꯥꯊꯤꯅ ꯅꯨꯡꯉꯥꯏꯈꯤꯗꯦ꯫ ꯑꯃꯨꯛꯁꯨ ꯈꯜꯂꯤ, ꯍꯥꯏꯗꯤ ꯑꯁꯤ ꯉꯝꯃꯔꯣꯏꯗ꯭ꯔꯥ, ꯑꯩꯒꯤ ꯅꯠꯇ꯭ꯔꯕ꯭ꯔꯥ ꯍꯥꯏꯅ ꯑꯃꯨꯛꯁꯨ ꯈꯜꯂꯤꯀꯣ꯫ ꯑꯗꯨꯕꯨ ꯋꯥꯈꯜꯗꯗꯤ ꯍꯟꯊꯕ ꯇꯧꯈꯤꯗꯦ, ꯍꯣꯠꯅꯈꯤꯅꯤ, ꯑꯣꯏꯗ꯭ꯔꯤ ꯐꯥꯎꯗꯤ ꯊꯥꯒꯦ ꯍꯥꯏꯕ ꯋꯥꯈꯜꯗꯣ ꯑꯗꯨꯃꯛ ꯐꯥꯎꯈꯤ꯫ ꯑꯗꯨꯗꯒꯤ ꯑꯩꯅ ꯃꯊꯪꯒꯤ ꯑꯦꯇꯦꯝꯁꯤꯃꯨꯛ ꯑꯩ ꯊꯥꯖꯕꯅꯤ, ꯊꯥꯔꯠ ꯑꯦꯇꯦꯝ꯫ ꯑꯗꯨꯒ ꯑꯩꯅ ꯑꯃꯨꯛꯁꯨ ꯈꯜꯂꯤ, ꯑꯩꯅ ꯃꯇꯝ ꯌꯥꯝꯅ ꯂꯥꯏꯔꯤꯛꯇ ꯄꯤꯕ ꯉꯝꯗꯕꯁꯤꯅ ꯑꯩ ꯃꯥꯏ ꯄꯥꯛꯄ ꯉꯝꯗꯕꯅꯤꯅ ꯑꯃꯨꯛꯁꯨ, ꯍꯥꯏꯗꯤ ꯏꯊꯟꯗ ꯅꯨꯡꯉꯥꯏꯖꯗꯕ, ꯂꯥꯏꯔꯤꯛꯇꯤ ꯌꯥꯝ ꯄꯥꯅꯤꯡꯕ, ꯈꯪꯉꯤꯕ ꯑꯩꯒꯤ ꯂꯥꯏꯔꯤꯛ ꯄꯥꯕ ꯃꯇꯝꯗ, ꯍꯥꯏꯗꯤ ꯑꯍꯥꯟꯕꯗ ꯑꯩꯗꯤ ꯔꯨꯇꯤꯟ ꯍꯥꯟꯅ ꯁꯦꯝꯗꯣꯛꯏꯀꯣ, ꯁꯕꯖꯦꯛ ꯋꯥꯏꯁ꯫ ꯉꯁꯤ ꯁꯤꯒꯤ ꯁꯕꯖꯦꯛꯁꯦ ꯑꯩ ꯅꯨꯃꯤꯠ 4ꯅꯤꯒꯤ ꯃꯅꯨꯡꯗ ꯂꯣꯏꯒꯦ, ꯁꯤ ꯈꯔ ꯆꯥꯎꯕꯁꯤꯅ ꯑꯩ 10 ꯗꯦꯖꯀꯤ ꯃꯅꯨꯡꯗ ꯂꯣꯏꯒꯦ, ꯑꯁꯨꯃꯥꯏꯅ ꯍꯥꯏꯗꯤ ꯄ꯭ꯂꯥꯟ ꯇꯧꯔꯒ ꯊꯝꯖꯕꯗꯣ꯫ ꯑꯩꯒꯤ ꯗꯦꯂꯤ ꯔꯨꯇꯤꯟ, ꯑꯩꯅ ꯑꯣꯖꯥ ꯑꯃ ꯑꯣꯏꯕ, ꯑꯩꯒꯤ ꯌꯨꯝꯒꯤ ꯊꯕꯛ, ꯍꯥꯏꯗꯤ ꯃꯧ ꯑꯃꯒꯤ ꯔꯦꯁꯄꯣꯟꯁꯤꯕꯤꯂꯤꯇꯤꯁ, ꯑꯉꯥꯡꯒꯤ ꯔꯦꯁꯄꯣꯟꯁꯤꯕꯤꯂꯤꯇꯤꯁ, ꯑꯗꯨ ꯃꯌꯥꯝꯗꯨꯅ ꯍꯥꯏꯗꯤ ꯑꯗꯨꯝ ꯃꯔꯝ ꯑꯣꯏꯔꯒ ꯑꯩꯒꯤ ꯔꯨꯇꯤꯟꯗꯣ ꯑꯗꯨꯝ ꯇꯥꯍꯧꯕ, ꯃꯇꯝꯅ ꯑꯗꯨꯝ ꯆꯠꯈꯤꯕ꯫ ꯑꯗꯨꯁꯤꯡꯗꯨꯒ ꯑꯗꯨꯝ ꯏꯊꯟꯇ ꯄꯦꯟꯖꯗꯕ, ꯑꯣ, ꯑꯩꯅ ꯅꯣꯡꯃꯗ ꯑꯩ ꯂꯥꯏꯔꯤꯛ ꯄꯥꯕꯒꯤ ꯄꯥꯐꯝ ꯊꯣꯛꯄ ꯂꯥꯏꯔꯤꯛꯇꯣ ꯑꯩ ꯄꯥꯕ ꯉꯝꯗꯦ, ꯑꯗꯨꯅ ꯑꯩ ꯃꯥꯏ ꯄꯥꯛꯇ꯭ꯔꯕ꯭ꯔꯥ ꯍꯥꯏꯅ ꯏꯊꯟꯇ ꯍꯥꯏꯗꯤ ꯋꯥꯖꯕ꯫ ꯑꯗꯨꯃꯛꯄꯨ ꯑꯩꯅ ꯐꯪꯖꯈꯤꯕ ꯃꯇꯝ ꯄꯨꯝꯅꯃꯛ ꯑꯩ ꯌꯥꯝ ꯍꯥꯏꯗꯤ ꯌꯨꯁꯐꯨꯜꯂꯤ ꯑꯩ ꯐꯖꯅ ꯍꯥꯏꯗꯤ ꯁꯤꯖꯤꯟꯅꯖꯈꯤ꯫ ꯂꯣꯏꯅꯅ ꯑꯁꯤꯒꯤ ꯃꯇꯥꯡꯁꯤꯒꯅꯤ ꯑꯩꯒꯤ ꯍꯥꯏꯗꯤ ꯐꯦꯃꯤꯂꯤ ꯁꯄꯣꯔꯠꯀꯤ ꯌꯥꯝꯅ ꯃꯊꯧ ꯇꯥꯔꯛꯏꯁꯦ꯫ ꯌꯨꯝꯗꯒꯤꯁꯨ ꯑꯉꯥꯡ ꯑꯣꯏꯔꯤꯉꯩꯗꯒꯤ ꯑꯩꯒꯤ ꯏꯃꯥ ꯏꯄꯥ ꯍꯥꯏꯗꯤ ꯑꯩꯈꯣꯏꯗ ꯂꯥꯏꯔꯤꯛ ꯂꯥꯏꯁꯨꯁꯦ ꯌꯥꯝꯅ ꯃꯔꯨ ꯑꯣꯏꯕ, ꯑꯦꯖꯨꯀꯦꯁꯟ, ꯃꯥꯒꯤ ꯑꯦꯖꯨꯀꯦꯁꯟꯒꯤ ꯔꯣꯜꯁꯦ ꯀꯌꯥꯝ ꯆꯥꯎꯔꯤ ꯍꯥꯏꯗꯣ ꯈꯪꯍꯟꯕꯤꯔꯛꯏ꯫ ꯑꯩ ꯄꯄꯥꯅ ꯂꯥꯏꯔꯤꯛ ꯍꯩꯇꯕ ꯌꯥꯗꯦꯀꯣ, ꯅꯣꯏ ꯂꯥꯏꯔꯤꯛ ꯍꯩꯇ꯭ꯔꯗꯤ ꯅꯣꯏ ꯃꯤꯒꯤ ꯃꯃꯥꯡꯗ ꯅꯪ ꯂꯦꯝꯕ ꯌꯥꯔꯣꯏ, ꯅꯪ ꯂꯥꯏꯔꯤꯛ ꯃꯊꯧ ꯇꯥꯏ ꯍꯥꯏꯕꯁꯦ ꯇꯣꯏꯅ ꯍꯥꯏ꯫ ꯑꯗꯨꯃꯥꯏꯅ ꯍꯧꯔꯛꯏ꯫ ꯑꯗꯨꯒ ꯑꯩꯒꯤ ꯏꯅꯥꯎꯅꯨꯄꯤ ꯑꯅꯤ ꯂꯩ, ꯗꯤꯕꯤꯌꯥ ꯑꯃꯁꯨꯡ ꯆꯅꯨꯕꯂꯥ꯫ ꯃꯈꯣꯏ ꯑꯅꯤꯅꯁꯨ ꯑꯩꯕꯨ ꯍꯧꯖꯤꯛ ꯐꯥꯎꯕꯗ ꯃꯣꯏ ꯑꯅꯤꯅ ꯏꯃꯣꯁꯅꯦꯜ ꯕꯦꯛꯕꯣꯟ ꯑꯣꯏꯅ ꯂꯩ꯫ ꯃꯇꯨꯡꯗ ꯑꯩ ꯂꯨꯍꯣꯡꯂꯕ ꯃꯇꯨꯡꯗ ꯁꯤ ꯑꯩꯒꯤ ꯍꯁꯕꯦꯟꯅ ꯃꯇꯝ ꯄꯨꯝꯅꯃꯛꯇ ꯑꯩꯉꯣꯟꯗ ꯁꯞꯄꯣꯔꯠ ꯇꯧꯕꯤ꯫ ꯑꯩꯅ ꯁꯔꯚꯤꯁꯇꯁꯨ ꯂꯩꯕ ꯃꯔꯝꯅ ꯑꯩꯒꯤꯗꯤ ꯌꯥꯝꯅ, ꯍꯥꯏꯗꯤ, ꯊꯕꯛꯁꯦ ꯌꯥꯝꯃꯦꯕ꯫ ꯐꯣꯔꯝ ꯑꯃ ꯊꯣꯔꯛꯄꯗ ꯑꯦꯄ꯭ꯂꯥꯏ ꯇꯧꯅꯕꯒꯤꯗꯃꯛꯇ NOC ꯂꯧꯕ ꯃꯊꯧ ꯇꯥꯏ, ꯑꯗꯨꯒꯤ ꯆꯦ ꯆꯦꯟꯕ ꯃꯊꯧ ꯇꯥꯏ꯫ ꯑꯁꯤꯒꯤ ꯊꯕꯛ ꯄꯨꯝꯅꯃꯛꯁꯦ ꯃꯥꯅ ꯑꯩꯒꯤ, ꯍꯥꯏꯗꯤ, ꯐꯨꯜ ꯁꯞꯄꯣꯔꯠ ꯇꯧꯕꯤꯈꯤ꯫ ꯑꯗꯨꯇꯁꯨ ꯅꯠꯇꯅ ꯌꯨꯝꯒꯤ, ꯍꯥꯏꯗꯤ, ꯊꯕꯛꯇꯁꯨ꯫ ꯑꯗꯨꯒ ꯑꯩꯒꯤ ꯏꯀꯨꯕꯣꯛ, ꯑꯩꯒꯤ ꯏꯅꯦꯝꯕꯣꯛ, ꯏꯅꯦꯝꯕꯣꯛꯁꯤꯅ ꯑꯩꯒꯤ ꯑꯉꯥꯡꯁꯤꯒꯤ ꯃꯃꯥ, ꯑꯩꯒꯤꯁꯨ ꯃꯃꯥ ꯑꯣꯏꯔꯤꯕ, ꯑꯉꯥꯡꯁꯤꯒꯤꯁꯨ ꯃꯃꯥ ꯑꯣꯏꯔꯤꯕ꯫ ꯑꯗꯨꯃꯥꯏꯅ ꯃꯈꯣꯏ ꯃꯌꯥꯝꯒꯤ ꯁꯞꯄꯣꯔꯠꯁꯤꯅ ꯄꯨꯟꯁꯤꯜꯂꯒ ꯑꯩꯉꯣꯟꯗ ꯃꯇꯝ ꯈꯇꯪ, ꯍꯥꯏꯗꯤ, ꯑꯩꯒꯤ ꯂꯩꯖꯔꯤꯕ ꯃꯇꯝꯗꯣ, "ꯆꯠꯂꯣ, ꯆꯠꯂꯣ, ꯅꯪ ꯂꯥꯏꯔꯤꯛ ꯄꯥꯖꯧꯔꯣ, ꯑꯩ ꯆꯥꯛꯁꯦ ꯑꯩ ꯊꯣꯡꯉꯝꯒꯦ, ꯆꯠꯂꯣ, ꯅꯪ ꯂꯥꯏꯔꯤꯛ ꯄꯥꯖꯧꯔꯣ, ꯑꯉꯥꯡꯁꯦ ꯑꯩ ꯌꯦꯡꯉꯝꯒꯦ" ꯍꯥꯏꯅ ꯃꯈꯣꯏ ꯑꯍꯨꯝꯁꯤꯅ ꯑꯩꯉꯣꯟꯗ ꯁꯞꯄꯣꯔꯠ ꯇꯧꯕꯤꯔꯛꯄꯁꯤꯡꯗꯣ, ꯑꯗꯨꯒꯤ ꯃꯍꯩꯅꯦꯅ ꯑꯩ ꯍꯥꯏꯖꯅꯤꯡꯉꯤ ꯉꯁꯤ ꯑꯩꯅ ꯃꯥꯏ ꯄꯥꯛꯂꯤꯕꯁꯦ꯫ ꯑꯗꯨꯅ ꯉꯁꯤꯒꯤ ꯄ꯭ꯔꯣꯒ꯭ꯔꯥꯝꯁꯤꯗꯁꯨ ꯑꯩꯒꯤ ꯃꯥꯡꯗ ꯅꯨꯡꯁꯤꯔꯕ ꯏꯆꯜꯁꯤꯡ, ꯑꯩꯗꯤ ꯏꯄ꯭ꯋꯥꯁꯤꯡ ꯎꯕꯗ ꯑꯩ ꯁꯥꯊꯤꯅ ꯍꯔꯥꯎꯏ꯫ ꯍꯥꯏꯗꯤ ꯍꯧꯖꯤꯛꯇꯤ ꯅꯈꯣꯏꯅ ꯑꯃꯨꯛ, ꯍꯥꯏꯗꯤ ꯃꯊꯪ ꯃꯊꯪ ꯅꯣꯏ, ꯍꯧꯖꯤꯛ ꯅꯣꯏꯒꯤ ꯃꯇꯝꯅꯤ꯫ ꯅꯣꯏ ꯑꯃꯨꯛ, ꯍꯥꯏꯗꯤ ꯅꯪꯅ ꯄꯥꯝꯖꯕ ꯇꯥꯔꯗꯤ ꯅꯣꯏ ꯑꯃꯨꯛ ꯊꯥꯔꯛꯇꯣꯏꯅꯦꯕ꯫ ꯍꯥꯏꯗꯤ ꯁꯤꯚꯤꯜ ꯁꯔꯚꯤꯁ ꯈꯛꯇ ꯅꯠꯇꯦ, ꯑꯦꯅꯤ ꯁꯔꯚꯤꯁ, ꯅꯣꯏꯅ ꯄꯥꯝꯖꯕ ꯁꯔꯚꯤꯁꯇꯀꯣ꯫ ꯁꯤꯒ ꯑꯩꯅ ꯍꯥꯏꯅꯤꯡꯕꯗꯤ, ꯑꯆꯧꯕ ꯋꯥꯈꯜ ꯈꯜꯂꯨ꯫ ꯁꯤꯝꯄꯜ ꯂꯤꯚꯤꯡ, ꯍꯥꯏ ꯊꯤꯡꯀꯤꯡ ꯍꯥꯏꯕꯗꯣ꯫ ꯆꯝꯅ ꯂꯩꯁꯤ, ꯏꯆꯝ ꯆꯝꯅ ꯅꯨꯡꯁꯤꯅꯅ, ꯍꯥꯏꯗꯤ ꯂꯩꯃꯤꯟꯅꯕ, ꯑꯗꯨꯒ ꯋꯥꯈꯜꯗꯤ ꯋꯥꯡꯁꯤ꯫ ꯑꯋꯥꯡꯕ ꯋꯥꯈꯜ ꯈꯜꯂꯒ, ꯑꯋꯥꯡꯕ ꯈꯜꯂꯤꯕ ꯋꯥꯈꯜꯗꯣ ꯊꯨꯡꯅꯕ ꯍꯣꯠꯅꯕ꯫ ꯃꯤꯑꯣꯏ ꯑꯃꯅ ꯋꯥꯈꯜꯕꯨ ꯈꯟꯈ꯭ꯔꯗꯤꯀꯣ, ꯍꯥꯏꯅꯕ ꯑꯃ ꯂꯩ, "ꯈꯟꯕ ꯉꯝꯃꯗꯤ ꯇꯧꯕꯁꯨ ꯉꯝꯒꯅꯦꯅ"꯫ ꯈꯟꯈꯤꯕꯗꯨꯅ ꯆꯠꯀꯗꯕ ꯖꯔꯅꯤꯗꯨꯒꯤ ꯇꯪꯈꯥꯏ ꯑꯃ ꯑꯣꯏꯈ꯭ꯔꯕꯅꯤ꯫ ꯑꯗꯨꯒ ꯇꯪꯈꯥꯏ ꯑꯃ ꯂꯦꯝꯍꯧꯔꯤꯗꯣ, ꯑꯗꯨꯅ ꯊꯕꯛꯇꯨꯅ ꯑꯃꯨꯛ ꯆꯠꯂꯛꯀꯗꯧꯕ꯫ ꯑꯗꯨꯅ ꯑꯍꯥꯟꯕꯗ ꯈꯟꯕꯁꯦ ꯌꯥꯝ ꯃꯔꯨꯅꯤ꯫ ꯑꯗꯨꯅ ꯑꯆꯧꯕ ꯋꯥꯈꯜ ꯈꯟꯗꯨꯅ ꯑꯩꯈꯣꯏꯒꯤ ꯁꯃꯥꯖ ꯑꯁꯦ ꯑꯆꯧꯕ ꯃꯐꯝꯗ ꯑꯩꯈꯣꯏ ꯑꯋꯥꯡꯕ ꯊꯥꯛꯇ ꯆꯤꯡꯈꯠꯁꯤ ꯍꯥꯏꯕꯁꯦ ꯑꯩ ꯍꯥꯏꯖꯅꯤꯡꯉꯤ꯫ ꯂꯣꯏꯅꯅ ꯑꯩꯅ ꯍꯥꯏꯗꯤ ꯍꯥꯏꯖꯅꯤꯡꯕ ꯋꯥ ꯑꯃꯇꯪꯗꯤ, ꯏꯃꯥ ꯏꯄꯥꯕꯨ ꯌꯥꯝꯅ ꯅꯤꯡꯕ, ꯏꯃꯥ ꯏꯄꯥ ꯅꯤꯡꯕꯁꯦ ꯌꯥꯝꯅ ꯃꯔꯨ ꯑꯣꯏꯅ ꯑꯩꯅ ꯂꯧꯖꯩ꯫ ꯑꯩꯒꯤ ꯔꯤꯖꯜꯁꯦ ꯊꯣꯛꯂꯛꯄ ꯃꯇꯝꯗ ꯑꯩ ꯁ꯭ꯀꯨꯜꯗ ꯂꯩꯀꯣ, ꯑꯗꯨ ꯃꯇꯝꯗꯨꯒ ꯀ꯭ꯂꯥꯁ ꯇꯧꯔꯤ꯫ ꯔꯤꯖꯜꯒꯤ ꯀꯩꯅꯣꯁꯦ ꯎꯕꯗ ꯑꯩꯅ ꯑꯉꯥꯡꯁꯤꯡꯗ "ꯅꯣꯏ ꯉꯥꯏꯍꯥꯛꯇꯪ ꯂꯩꯔꯝꯃꯣ"ꯅ ꯊꯅꯝꯃꯒ ꯑꯩ ꯔꯨꯝ ꯑꯃꯗ ꯆꯪꯈꯤ ꯏꯊꯟꯇ꯫ ꯊꯃꯣꯏꯗꯗꯤ ꯗꯨꯛ ꯗꯨꯛ ꯂꯥꯎꯏ, ꯀꯔꯤ ꯑꯣꯏꯔꯝꯗꯧꯕ ꯍꯥꯏꯅ꯫ ꯑꯗꯨꯒ ꯏꯊꯟꯇ ꯔꯤꯖꯜꯁꯦ ꯆꯦꯛ ꯇꯧꯕ ꯃꯇꯝꯗ ꯑꯩꯒꯤ ꯃꯤꯡꯁꯦ ꯎꯔꯦ꯫ ꯈꯨꯗꯛꯇ ꯑꯩꯅ ꯑꯩꯒꯤ ꯄꯥꯕꯨꯡꯗꯣ ꯅꯤꯡꯁꯤꯡꯉꯛꯏ, ꯃꯥ ꯂꯩꯔꯝꯃꯗꯤ ꯀꯌꯥꯝ ꯍꯔꯥꯎꯖꯗꯣꯏꯅꯣ ꯍꯥꯏꯅ꯫ ꯑꯗꯨꯒ ꯑꯩꯅ ꯐꯣꯟ ꯇꯧꯔꯤ ꯌꯨꯝ ꯑꯅꯤꯃꯛꯇ, ꯑꯩꯒꯤ ꯏꯃꯥꯁꯨ ꯑꯩꯒꯤ ꯏꯅꯦꯝꯕꯣꯛꯁꯨ ꯐꯣꯟꯗ ꯑꯗꯨꯝ ꯃꯣꯏ ꯀꯞꯄꯛꯏ꯫ ꯑꯩꯅ ꯈꯜꯂꯤꯁꯦ ꯑꯩꯈꯣꯏꯒꯤ ꯍꯤꯟꯗꯤꯗ ꯍꯥꯏꯅꯕꯗꯣ, "ꯈꯨꯁꯤ ꯀꯤ ꯑꯥꯡꯁꯨ", ꯍꯔꯥꯎꯕꯒꯤ ꯄꯤꯔꯥꯡꯗꯣ ꯃꯣꯏ ꯑꯅꯤꯃꯛ ꯑꯩ ꯐꯣꯟꯗ ꯇꯥꯕ ꯐꯪꯈꯤ꯫ ꯑꯗꯨꯅ ꯑꯩꯅ ꯉꯁꯤ ꯊꯤꯜꯂꯤꯕ ꯅꯈꯣꯏ ꯃꯌꯥꯝꯗ ꯍꯥꯏꯅꯤꯡꯕꯗꯤ, ꯍꯥꯏꯗꯤ ꯑꯩꯅ ꯃꯔꯝ ꯑꯣꯏꯔꯒ ꯑꯩꯒꯤ ꯏꯃꯥꯒꯤ, ꯑꯩꯒꯤ ꯏꯄꯥꯒꯤ ꯃꯤꯠꯇ ꯑꯃꯨꯛꯇꯪ ꯍꯔꯥꯎꯕꯒꯤ ꯄꯤꯔꯥꯡꯁꯦ ꯇꯥꯍꯟꯒꯦ ꯍꯥꯏꯕ ꯋꯥꯗꯣ ꯃꯇꯝ ꯄꯨꯝꯅꯃꯛꯇ ꯈꯟꯒꯗꯕꯅꯤ꯫ ꯑꯗꯨ ꯈꯟꯕ ꯉꯝꯂꯤꯕ ꯃꯤꯗꯣ ꯃꯥ ꯃꯄꯨꯟꯁꯤꯗ ꯂꯦꯝꯅ ꯃꯥꯡꯉꯣꯏ ꯍꯥꯏꯕꯁꯦ ꯑꯩ ꯍꯥꯏꯖꯔꯒ, ꯅꯣꯡꯊꯥꯡ ꯂꯩꯃꯕꯨ ꯑꯃꯨꯛ ꯍꯟꯅ ꯊꯥꯒꯠꯆꯔꯒ ꯂꯣꯏꯁꯤꯟꯖꯔꯒꯦ꯫ ꯑꯩꯒꯤ ꯕꯦꯛꯒ꯭ꯔꯥꯎꯟꯒꯤ ꯃꯔꯝꯗꯗꯤ ꯃꯌꯥꯝꯁꯨ ꯑꯗꯨꯝ ꯇꯥꯕꯤꯔꯝꯃꯅꯤ꯫ ꯑꯩ ꯏꯃꯥꯅꯨꯑꯦꯜ ꯏꯪꯂꯤꯁ ꯍꯥꯏ ꯁ꯭ꯀꯨꯜꯗ ꯇꯝꯖꯈꯤ ꯀ꯭ꯂꯥꯁ 5 ꯐꯥꯎ꯫ 5ꯀꯤ ꯃꯇꯨꯡꯗ ꯑꯩ ꯍꯣꯁꯇꯦꯜꯗ ꯖꯋꯥꯍꯔ ꯅꯕꯣꯗꯌ ꯕꯤꯗ꯭ꯌꯥꯂꯌ ꯍꯥꯏꯅ, ꯅꯕꯣꯗꯣꯏ ꯍꯥꯏꯅꯁꯨ ꯃꯤꯅ ꯈꯪꯅꯕꯗ, ꯁꯨꯝ ꯈꯪꯅꯕ ꯁ꯭ꯀꯨꯜꯗꯨꯒ ꯑꯩ ꯀ꯭ꯂꯥꯁ 6ꯇꯒꯤꯅ 12 ꯐꯥꯎ ꯍꯣꯁꯇꯦꯜꯗ ꯂꯩꯔꯒ ꯑꯩ ꯇꯝꯖꯈꯤ꯫ ꯑꯩꯅ ꯅꯕꯣꯗꯌꯥꯁꯦ ꯑꯩ ꯌꯥꯝꯅ ꯐꯣꯀꯁ ꯄꯤ, ꯃꯔꯝꯗꯤ ꯑꯩꯒꯤ ꯄꯨꯟꯁꯤꯒꯤ ꯌꯥꯝꯅ ꯂꯥꯏꯐ ꯆꯦꯟꯖꯤꯡ ꯃꯣꯃꯦꯟꯠ ꯍꯥꯏꯕ ꯇꯥꯔꯦ꯫ ꯑꯩꯒꯤ ꯄꯨꯟꯁꯤꯁꯦ ꯌꯥꯝꯅ ꯆꯦꯟꯖ ꯇꯧꯈꯤꯕꯗ ꯅꯕꯣꯗꯌꯥꯁꯤꯅ ꯑꯩꯉꯣꯟꯗ ꯌꯥꯝꯅ, ꯅꯕꯣꯗꯌꯥꯒꯤ ꯃꯔꯝ ꯑꯣꯏꯗꯨꯅ ꯑꯩ ꯌꯥꯝ ꯆꯦꯟꯖ ꯑꯣꯏꯈꯤ ꯍꯥꯏꯕꯁꯦ ꯑꯩ ꯍꯥꯏꯅꯤꯡꯉꯤ꯫ ꯃꯔꯝꯗꯤ ꯅꯕꯣꯗꯌꯥꯗ ꯂꯩꯕ ꯑꯣꯖꯥꯁꯤꯡꯁꯦ ꯑꯣꯜ ꯑꯣꯚꯔ ꯏꯟꯗꯤꯌꯥꯗꯒꯤ ꯂꯥꯛꯄ ꯑꯣꯖꯥ ꯉꯥꯛꯇꯅꯤ, ꯅꯣꯔꯠ ꯁꯥꯎꯠ ꯄꯨꯝꯅꯃꯛꯇꯒꯤ ꯂꯥꯛꯄ ꯑꯣꯖꯥꯅꯤꯅ, ꯃꯣꯏꯒ ꯍꯥꯏꯗꯤ ꯁꯪꯒ ꯇꯧꯔꯛꯄ ꯃꯇꯝꯗ ꯂꯥꯏꯐꯁꯤꯒꯤ ꯄꯔꯁꯄꯦꯛꯇꯤꯞꯁꯦ, ꯍꯥꯏꯗꯤ ꯂꯥꯏꯐꯁꯦ ꯌꯥꯝꯅ ꯑꯋꯥꯡꯕ ꯊꯥꯛꯇ ꯋꯥꯈꯜ ꯈꯟꯕ ꯉꯝꯈꯤ ꯍꯥꯏꯅ ꯑꯩ ꯁꯨꯃꯥꯏꯅꯁꯨ ꯍꯥꯏꯖꯅꯤꯡꯉꯤ꯫ ꯑꯗꯨꯒꯤ ꯃꯊꯛꯇ ꯑꯩꯈꯣꯏꯒꯤ ꯏꯃꯥ ꯏꯄꯥ ꯑꯣꯏꯅ ꯃꯣꯏꯅ ꯑꯩꯈꯣꯏꯕꯨ ꯆꯥꯎꯅꯕ 6 ꯇꯨ 12 ꯌꯣꯛꯄꯤꯔꯛꯄꯅꯤꯅ, ꯑꯩꯅ ꯑꯩꯒꯤ ꯁꯛꯁꯦꯁꯁꯤꯒꯤ ꯐꯥꯎꯟꯗꯦꯁꯟꯁꯦ ꯅꯚꯣꯗꯌꯥꯅ ꯁꯦꯝꯈꯤ ꯍꯥꯏꯅ ꯑꯩ ꯍꯥꯏꯅꯤꯡꯉꯤ꯫ ꯍꯥꯏꯗꯤ ꯅꯚꯣꯗꯌꯥꯁꯤꯁꯨ ꯑꯩꯒꯤ ꯏꯃꯥ ꯏꯄꯥꯅ, ꯍꯥꯏꯗꯤ ꯑꯩꯒꯤ ꯄꯄꯥꯅ ꯑꯩꯈꯣꯏ ꯏꯃꯥꯅꯨꯋꯦꯜꯗ ꯇꯝꯃꯤꯉꯩꯗ ꯌꯥꯝꯅ ꯐꯍꯟꯅꯤꯡꯕꯗꯨꯅ ꯌꯥꯝꯅ ꯊꯤꯒꯠꯄ, ꯍꯥꯏꯗꯤ ꯀꯗꯥꯏꯗ ꯑꯐꯕ ꯁ꯭ꯀꯨꯜ ꯂꯩ, ꯀꯔꯝꯕꯗ ꯊꯝꯃꯗꯤ, ꯍꯥꯏꯗꯤ ꯀꯃꯥꯏꯅ ꯇꯧꯔꯒ ꯏꯆꯥꯁꯤꯡꯁꯦ ꯐꯅꯤ ꯍꯥꯏꯕꯗꯨꯒꯤ ꯋꯥꯈꯜꯂꯣꯟꯗꯣ ꯆꯦꯟꯕꯅꯤꯅ, ꯁꯤꯜꯆꯔꯗꯁꯨ ꯂꯩꯕ ꯉꯝꯗꯦ, ꯏꯃꯥ ꯏꯄꯥꯗꯤ ꯑꯗꯨꯝ ꯀꯣꯏꯂꯥꯄꯨꯔꯗ ꯑꯣꯖꯥ ꯑꯣꯏꯕꯅꯤꯅ, ꯁꯤꯜꯆꯔ ꯅꯠꯇꯕ ꯀꯔꯝꯕ ꯃꯐꯝꯗ ꯇꯧꯕ ꯌꯥꯅꯤ ꯍꯥꯏꯅ ꯌꯦꯡꯉꯛꯄ ꯃꯇꯝꯗ, ꯑꯩꯈꯣꯏ ꯄꯄꯥꯒꯤ ꯃꯃꯥꯟꯅꯕ ꯖꯤꯔꯤꯕꯥꯝꯗꯒꯤ ꯃꯥꯒꯤ ꯃꯆꯥꯁꯨ ꯍꯥꯏꯗꯤ ꯁꯥꯏꯟꯇꯤꯁ ꯑꯣꯏꯅ ꯂꯩ ꯏꯁꯔꯣꯗ꯫ ꯑꯗꯨ ꯍꯥꯏꯕꯗꯤ, ꯄꯄꯥꯅ ꯏꯊꯥ ꯊꯥꯖꯗꯅ ꯖꯤꯔꯤꯕꯥꯝꯒꯤ ꯃꯤꯁꯦ ꯀꯣꯏꯂꯥꯄꯨꯔꯗ ꯀꯩꯗꯧꯔꯤꯅꯣ ꯍꯥꯏꯅ ꯍꯪꯕ ꯃꯇꯝꯗ, ꯑꯩꯒꯤ ꯏꯆꯥꯗꯣ ꯁꯨꯃꯥꯏꯅ ꯅꯚꯣꯗꯌꯥꯗ ꯇꯝꯃꯤ ꯍꯥꯏꯅ ꯑꯗꯨ ꯍꯥꯏꯔꯛꯈꯤꯕꯗꯒꯤ ꯄꯄꯥꯅ ꯌꯥꯝ ꯈꯟꯈꯤ, ꯍꯥꯏꯗꯤ ꯅꯚꯣꯗꯌꯥꯒꯤ ꯃꯔꯝꯗ ꯌꯥꯝ ꯀꯟꯅ ꯊꯤꯒꯠꯈꯤ, ꯀꯃꯥꯏꯅ ꯇꯧꯏ꯫ ꯃꯤ ꯃꯌꯥꯝꯅꯁꯨ ꯍꯥꯏꯈꯤ, ꯍꯥꯏꯗꯤ ꯆꯥꯕꯗꯣ ꯐꯠꯇꯦ, ꯅꯆꯥꯁꯤꯡꯗꯣ ꯀꯔꯤꯒꯤ ꯊꯥꯗꯣꯛꯇꯣꯏꯅꯣ ꯑꯗꯨꯃꯥꯏꯅ ꯍꯥꯏꯅ ꯌꯥꯝꯅ ꯗꯤꯁꯀꯔꯦꯖꯁꯨ ꯇꯧꯈꯤ꯫ ꯑꯗꯨꯕꯨ ꯄꯄꯥꯅ ꯌꯥꯝ ꯀꯟꯅ ꯊꯤꯒꯠꯂꯨꯔꯕꯅꯤꯅ ꯈꯪꯉꯤ, ꯍꯥꯏꯕꯗꯤ ꯁꯤꯁꯤꯅ ꯑꯩꯒꯤ ꯏꯆꯥꯁꯤꯡꯒꯤ ꯐ꯭ꯌꯨꯆꯔꯁꯦ ꯁꯦꯝꯃꯛꯀꯅꯤ ꯍꯥꯏꯕꯗꯣ ꯈꯪꯗꯅ, ꯍꯥꯏꯗꯤ ꯑꯩꯈꯣꯏ ꯆꯍꯤ 10, ꯑꯩꯁꯨ ꯆꯍꯤ 10, ꯑꯩꯈꯣꯏ ꯆꯦꯁꯨ ꯆꯍꯤ 10, 11ꯗꯅꯤ ꯑꯩꯈꯣꯏꯅ ꯍꯣꯁꯇꯦꯜꯗ ꯆꯪꯈ꯭ꯔꯤꯗꯣ꯫ ꯍꯥꯏꯗꯤ ꯌꯥꯝꯅ ꯄꯤꯛꯏꯕ ꯃꯇꯝꯗ ꯆꯪꯕꯅꯤ꯫ ꯑꯗꯨ ꯁꯦꯀ꯭ꯔꯤꯐꯥꯏꯁꯇꯣ ꯇꯧꯈꯤ ꯏꯃꯥ ꯏꯄꯥꯅ, ꯍꯥꯏꯕꯗꯤ ꯑꯩꯈꯣꯏꯒꯤ ꯀꯔꯤꯌꯔꯁꯤꯇꯕꯨ ꯐꯖꯅ ꯀꯩꯅꯣ ꯇꯧꯔꯗꯤ ꯍꯥꯏꯅ꯫ ꯑꯗꯨꯒꯤꯗꯃꯛꯇ ꯑꯩ ꯌꯥꯝ ꯊꯥꯒꯠꯆꯔꯤ ꯑꯩꯒꯤ ꯏꯃꯥ ꯏꯄꯥꯕꯨ꯫ ꯑꯗꯨꯒ ꯍꯥꯏꯗꯤ ꯅꯚꯣꯗꯌꯥꯗ ꯇꯝꯕꯒꯤ ꯃꯔꯝ ꯑꯣꯏꯗꯨꯅ ꯑꯩ ꯅꯚꯣꯗꯌꯥꯗꯒꯤ ꯊꯣꯛꯂꯛꯄꯒ ꯍꯥꯏꯕꯗꯤ ꯏꯟꯖꯤꯅꯤꯌꯥꯔꯤꯡꯒꯤ ꯑꯦꯟꯇ꯭ꯔꯦꯟꯁꯁꯦ ꯊꯥꯈꯤ꯫ ꯏꯟꯖꯤꯅꯤꯌꯥꯔꯤꯡꯒꯤ ꯑꯦꯟꯇ꯭ꯔꯦꯟꯁꯁꯤꯁꯨ ꯑꯩ ꯊꯣꯛꯂꯛꯄꯒ ꯈꯟꯖꯈꯤ꯫ ꯑꯩ NIT Silchar, ꯍꯥꯟꯅ REC ꯍꯥꯏꯅꯁꯨ ꯈꯪꯕꯤꯔꯝꯕ ꯀꯣꯂꯦꯖꯇ, NIT ꯁꯤꯜꯆꯔꯗꯒꯤ ꯏꯂꯦꯛꯇ꯭ꯔꯤꯀꯦꯜ ꯏꯟꯖꯤꯅꯤꯌꯥꯔꯤꯡ ꯇꯧꯖꯈꯤ 2021ꯗ꯫ ꯑꯗꯨꯒꯤ ꯃꯇꯨꯡꯗ ꯈꯔꯅꯤ ꯑꯩ ꯊꯕꯛ ꯁꯨꯔꯝꯃꯤ, ꯋꯤꯄ꯭ꯔꯣ ꯂꯤꯃꯤꯇꯦꯗ ꯍꯥꯏꯕ ꯀꯝꯄꯦꯅꯤꯗꯨꯒ ꯄ꯭ꯔꯣꯖꯦꯛ ꯏꯟꯖꯤꯅꯤꯌꯥꯔ ꯑꯣꯏꯅ ꯑꯩ ꯊꯕꯛ ꯁꯨꯔꯝꯃꯤ꯫ ꯑꯩꯅ ꯑꯗꯨꯒ ꯊꯕꯛ ꯁꯨꯕ ꯃꯇꯝꯗꯗꯤ ꯍꯥꯏꯗꯤ ꯈꯜꯂꯝꯃꯤ, ꯑꯗꯨ ꯃꯇꯝꯗꯅ ꯈꯜꯂꯦ, ꯍꯥꯏꯗꯤ ꯑꯩ ꯌꯥꯝꯅ ꯀꯣꯔꯄꯣꯔꯦꯠ ꯖꯣꯕꯁꯦ, ꯍꯥꯏꯕꯗꯤ ꯁꯨꯝ ꯗꯦꯁꯛꯇ ꯐꯝꯃꯒ ꯁꯨꯕ ꯊꯕꯛꯁꯦ ꯑꯩꯒꯗꯤ ꯈꯔ ꯆꯥꯟꯅꯒꯗꯕ ꯃꯥꯟꯗꯦ, ꯑꯩ ꯁꯨꯝ ꯑꯇꯣꯞꯄ ꯌꯦꯡꯅꯤꯡꯉꯤ ꯍꯥꯏꯅ ꯁꯨꯝ ꯇꯧꯕ꯫ ꯑꯁꯤꯒ ꯑꯩꯅ ꯁꯨꯝ ꯊꯤꯒꯠꯄ ꯃꯇꯝꯗ RBI grade B ꯍꯥꯏꯅ ꯔꯤꯖꯔꯚ ꯕꯦꯡꯛ ꯑꯣꯐ ꯏꯟꯗꯤꯌꯥꯒꯤ ꯃꯦꯅꯦꯖꯔꯒꯤ ꯄꯣꯁꯇ ꯌꯥꯝ ꯆꯥꯎꯕ ꯑꯣꯜ ꯑꯣꯚꯔ ꯏꯟꯗꯤꯌꯥꯗ ꯑꯦꯛꯖꯥꯃꯤꯅꯦꯁꯟ ꯆꯍꯤ ꯈꯨꯗꯤꯡꯒꯤ ꯂꯧꯕ ꯑꯦꯛꯖꯥꯝ ꯑꯃꯈꯛ ꯂꯩꯈꯤ꯫ ꯑꯗꯨ ꯑꯦꯛꯖꯥꯝꯗꯨꯁꯨ ꯑꯩ ꯀꯣꯂꯦꯖꯀꯤ ꯃꯇꯝꯗꯗꯤ ꯈꯪꯈꯤꯗꯦ, ꯍꯥꯏꯕꯗꯤ ꯀꯣꯂꯦꯖꯀꯤ ꯃꯇꯝꯗꯗꯤ ꯏꯟꯖꯤꯅꯤꯌꯔ ꯑꯣꯏꯕꯅꯤꯅ ꯏꯟꯖꯤꯅꯤꯌꯥꯔꯤꯡ ꯖꯣꯕ ꯇꯧꯅꯤ ꯍꯥꯏꯅ ꯑꯗꯨꯝ ꯂꯩꯈꯤ꯫ ꯑꯗꯨꯒꯩꯗꯤ ꯍꯧꯖꯤꯛꯀꯤ RBI ꯍꯥꯏꯔꯤꯕ ꯑꯦꯛꯖꯥꯝꯁꯤꯒ ꯑꯩ ꯌꯥꯝ ꯀꯟꯅ ꯍꯣꯠꯅꯔꯛꯈꯤ꯫ ꯊꯕꯛꯁꯨ ꯑꯩꯅ ꯃꯃꯥ ꯃꯄꯥꯗ ꯍꯥꯏꯔꯦ, ꯍꯥꯏꯗꯤ ꯑꯩ ꯊꯕꯛꯁꯦ ꯂꯩ ꯂꯩꯅꯗꯤ ꯄꯨꯔꯥ 9 ꯇꯨ 5, ꯏꯚꯟ ꯑꯩ ꯋꯥꯔꯛ ꯐ꯭ꯔꯣꯝ ꯍꯣꯝ ꯇꯧꯈꯤ, ꯍꯥꯏꯕꯗꯤ ꯀꯣꯔꯣꯅꯥ ꯂꯣꯏꯔꯛꯄꯒꯤ ꯃꯇꯨꯡꯗ ꯆꯍꯤ ꯑꯃ ꯑꯗꯨꯗꯤ ꯋꯥꯔꯛ ꯐ꯭ꯔꯣꯝ ꯍꯣꯝꯅꯤꯅ ꯇꯥꯏꯝꯁꯦ ꯂꯩꯇꯦ, 9 ꯇꯨ 5 ꯅꯠꯇꯦ꯫ ꯃꯣꯏꯁꯤꯗꯤ ꯄꯨꯡ 10ꯗꯁꯨ ꯃꯤꯇꯤꯡ ꯑꯗꯨꯝ ꯀꯧꯔꯛꯀꯅꯤ, ꯏꯁꯥ ꯀ꯭ꯂꯥꯏꯟꯅ ꯍꯥꯏꯕꯗꯣ ꯑꯗꯨꯃꯥꯏꯅ ꯃꯤꯇꯤꯡꯁꯦ, ꯍꯥꯏꯗꯤ ꯂꯥꯏꯐꯁꯦ ꯕꯦꯂꯦꯟꯁ ꯑꯣꯏꯗꯕ ꯑꯃꯈꯛ ꯎꯈꯤꯕ꯫ ꯑꯗꯨꯅ ꯑꯩꯅ ꯊꯕꯛꯁꯦ ꯊꯥꯗꯣꯛꯑꯒꯦ ꯍꯥꯏꯕ ꯃꯇꯝꯗꯁꯨ ꯑꯩꯒꯤ ꯄꯦꯔꯦꯟꯁꯅ "ꯅꯪꯅ ꯗꯤꯁꯥꯏꯠ ꯇꯧꯅꯤꯡꯕꯗꯣ ꯇꯧ" ꯍꯥꯏꯅ ꯑꯗꯨꯒꯤ ꯑꯩꯉꯣꯟꯗ ꯌꯥꯝꯅ ꯃꯣꯇꯤꯚꯦꯁꯟ ꯄꯤꯈꯤꯕꯅꯤꯅ ꯊꯕꯛꯁꯦ ꯊꯥꯗꯣꯛꯑꯒ 2022ꯗꯒꯤ, 22ꯒꯤ ꯃꯤꯗꯜꯗꯒꯤ ꯑꯩ RBI grade B ꯍꯥꯏꯕ ꯑꯦꯛꯖꯥꯃꯤꯅꯦꯁꯟꯁꯤꯒꯤꯗꯃꯛꯇ ꯀꯟꯅ ꯍꯣꯠꯅꯖꯈꯤ꯫ ꯌꯥꯝ ꯀꯟꯅ ꯍꯣꯠꯅꯔꯕ ꯃꯇꯨꯡꯗꯁꯨ ꯑꯩꯒꯤ ꯂꯥꯏꯕꯛ ꯍꯥꯏꯇꯥꯔꯦ, 2023ꯗ RBIꯁꯦ ꯑꯩ ꯄ꯭ꯔꯤꯂꯤꯝꯁꯁꯨ ꯊꯥꯈꯤ, ꯄ꯭ꯔꯤꯂꯤꯝꯁꯇꯤ ꯈꯜꯂꯛꯑꯦ, ꯃꯦꯟꯁꯁꯤꯒ ꯑꯩ ꯌꯥꯎꯍꯧꯗ꯭ꯔꯦ꯫ ꯃꯦꯟꯁꯁꯤꯒ ꯌꯥꯎꯔꯛꯇꯕꯗꯒꯤ, ꯍꯥꯏꯕꯗꯤ ꯆꯍꯤ ꯑꯃ ꯃꯈꯥꯏ, ꯗꯤꯁꯦꯝꯕꯔ ꯌꯧꯔꯛꯑꯦ 2023ꯒꯤ, ꯆꯍꯤ ꯑꯃ ꯃꯈꯥꯏꯁꯦ ꯌꯥꯝ ꯀꯟꯅ ꯑꯩ ꯍꯣꯠꯅꯔ ꯃꯇꯨꯡꯗ ꯌꯥꯎꯔꯛꯇꯕꯅꯤꯅ ꯑꯩ ꯌꯥꯝ ꯅꯨꯡꯉꯥꯏꯇꯦ꯫ ꯍꯥꯏꯕꯗꯤ ꯑꯩ ꯊꯕꯛ ꯊꯥꯗꯣꯛꯎꯔꯕꯅꯤꯅ, ꯑꯩꯅ ꯄꯥꯈꯤꯕꯁꯤꯗꯤ ꯆꯦ ꯔꯦꯅꯨꯕꯂꯥꯗꯤ ꯌꯥꯝꯅ, ꯃꯥꯗꯤ ꯊꯕꯛ ꯂꯩꯕꯅꯤꯅ ꯌꯥꯝꯅ ꯃꯇꯝ ꯀꯥꯏꯊꯣꯛꯄꯗ ꯌꯥꯝ ꯋꯥꯅ ꯀꯥꯏꯊꯣꯛꯆꯈꯤꯕꯅꯤꯅ, ꯃꯥ ꯆꯤꯆꯦꯒꯤꯗꯤ ꯑꯩ ꯌꯥꯝ, ꯍꯥꯏꯗꯤ ꯑꯩ ꯌꯥꯝ ꯏꯟꯁꯄꯥꯌꯔꯅꯤ꯫ ꯑꯗꯨꯕꯨ ꯑꯩꯗꯤ ꯊꯕꯛ ꯇꯧꯗꯗꯅ ꯑꯦꯁꯄꯤꯔꯦꯟꯠ ꯑꯣꯏꯅ, ꯐꯨꯜ ꯇꯥꯏꯝ ꯑꯦꯁꯄꯤꯔꯦꯟꯠꯅꯤꯅ, ꯇꯨꯝ ꯍꯧꯒꯠꯂꯛꯄꯒ ꯄꯣꯔꯥꯅꯤ, ꯇꯨꯝꯃꯝꯗꯥꯏꯗ ꯄꯣꯔꯥꯅꯤ, ꯑꯗꯨꯃꯥꯏꯅ ꯈꯜꯂꯒ ꯆꯍꯤ ꯑꯃ ꯃꯈꯥꯏ ꯄꯥꯔꯒ ꯑꯣꯏꯔꯛꯇꯕꯁꯦ ꯌꯥꯝꯅ ꯊꯋꯥꯏꯁꯦ ꯌꯥꯝꯅ ꯅꯨꯡꯉꯥꯏꯇꯕ, ꯍꯥꯏꯗꯤ ꯑꯩꯁꯦ ꯀꯔꯤꯝ ꯑꯣꯏꯔꯔꯣꯏꯗ꯭ꯔꯥ ꯍꯥꯏꯕꯁꯦ ꯌꯥꯝ ꯈꯜꯂꯝꯃꯦ꯫ ꯍꯥꯏꯗꯤ ꯊꯕꯛꯀ ꯐꯪꯗꯗꯅ ꯑꯩ ꯂꯩꯗꯣꯔꯤꯔꯥ ꯍꯥꯏꯅ ꯑꯩ ꯌꯥꯝ ꯈꯜꯂꯝꯃꯤ꯫ ꯑꯗꯨꯕꯨ 2023ꯒꯤ ꯗꯤꯁꯦꯝꯕꯔꯁꯤꯒ APSCꯒꯤ ꯅꯣꯇꯤꯐꯤꯀꯦꯁꯟꯁꯦ ꯊꯣꯛꯂꯛꯑꯦ꯫ ꯍꯥꯏꯗꯤ ꯍꯥꯟꯅ APSCꯒꯤ ꯔꯤꯖꯜꯠꯁꯦ ꯍꯥꯟꯅ ꯊꯣꯛꯂꯛꯈꯤ꯫ ACSꯇ ꯑꯩꯈꯣꯏꯒꯤ ꯃꯩꯇꯩꯗ ꯅꯨꯄꯥ, ꯍꯥꯏꯗꯤ ꯕꯤꯀ꯭ꯔꯝꯖꯤꯠ, ꯑꯗꯨꯗꯒꯤ ꯔꯟꯕꯤꯔ ꯁꯤꯡꯍꯥ ꯁꯥꯔꯁꯤꯡꯁꯦ ꯌꯥꯎꯔꯛꯈꯤ꯫ ꯑꯗꯨꯗꯒꯤ ꯃꯩꯇꯩꯗꯁꯨ, ꯅꯨꯄꯤꯗꯁꯨ ꯑꯦꯁꯤꯁꯇꯦꯟ ꯑꯦꯀꯥꯎꯟꯠ ꯑꯣꯐꯤꯁꯔꯗ ꯑꯗꯤꯇꯤ ꯍꯥꯏꯕ ꯑꯃ, ꯃꯣꯏ ꯍꯥꯏꯗꯤ ꯌꯥꯝꯅ ꯌꯥꯎꯔꯛꯈꯤꯕꯗꯨꯒ ꯑꯩ, ꯍꯥꯏꯕꯗꯤ ꯑꯩꯅ ꯊꯤꯒꯠꯄ ꯍꯧꯔꯦ APSCꯁꯦ, ꯍꯥꯏꯕꯗꯤ ꯑꯩꯁꯨ ꯇꯧꯕ ꯉꯝꯒꯗꯕ ꯃꯥꯜꯂꯤ ꯍꯥꯏꯅ꯫ ꯑꯗꯨꯒ ꯑꯩꯒꯤ, ꯍꯥꯏꯗꯤ ꯍꯥꯟꯅꯗꯒꯤꯁꯨ ꯑꯩꯒꯤ ꯄꯦꯔꯦꯟꯁꯅꯗꯤ ꯍꯥꯏ, APSCꯁꯦ ꯊꯥꯖꯤꯜꯂꯨ ꯍꯥꯏꯅ꯫ ꯑꯩꯅ ꯁꯨꯝ "ꯉꯥꯏꯈꯣ, ꯑꯩ RBIꯁꯦ ꯑꯝꯇꯪ ꯇꯧꯈꯤꯒꯦ, ꯑꯩ ꯉꯝꯒꯗꯕ ꯃꯥꯜꯂꯤ RBIꯁꯦꯅ"꯫ ꯃꯔꯝꯗꯤ APSCꯁꯤꯒ ꯌꯥꯎꯔꯤꯕ ꯁꯤꯂꯦꯕꯁꯁꯤꯡꯁꯦ ꯌꯥꯝ ꯌꯥꯝꯃꯤ, ꯍꯥꯏꯕꯗꯤ ꯍꯤꯁꯇ꯭ꯔꯤ ꯌꯥꯎꯔꯤ, ꯖꯣꯒ꯭ꯔꯥꯐꯤ, ꯄꯣꯂꯤꯇꯤ, ꯒꯚꯔꯅꯦꯟꯁ꯫ ꯑꯩꯅ ꯄꯥꯔꯛꯇꯕ ꯉꯥꯛꯇꯅꯦ, ꯑꯩꯗꯤ ꯏꯟꯖꯤꯅꯤꯌꯔ ꯑꯣꯏꯕꯅꯤꯅ꯫ ꯑꯩꯅ ꯁꯨꯝ ꯌꯥꯝ ꯀꯤꯕ, ꯍꯥꯏꯗꯤ ꯑꯁꯤ ꯀꯃꯥꯏꯅ ꯄꯥꯗꯣꯏꯅꯣ ꯑꯩ ꯌꯥꯝ ꯈꯟꯈꯤ꯫ ꯑꯗꯨꯅ ꯑꯩ ꯁꯨꯡꯍꯧ ꯍꯧꯒꯠꯇꯦ ꯄꯣꯔꯤꯈꯥꯁꯦ꯫ ꯑꯩꯅ ꯃꯃꯥꯗ, "ꯃꯃꯥ, ꯑꯩ ꯄꯣꯔꯤꯈꯥꯁꯦ ꯊꯥꯅꯤ ꯍꯥꯏꯅ ꯈꯜꯂꯤ" ꯍꯥꯏꯕꯁꯤꯒꯇ ꯑꯩꯈꯣꯏ ꯃꯥ ꯌꯥꯝ ꯍꯔꯥꯎꯈ꯭ꯔꯦ, ꯍꯥꯏꯗꯤ, "ꯌꯥꯔꯅꯤ, ꯌꯥꯔꯅꯤ, ꯅꯪ ꯑꯣꯏꯗ꯭ꯔꯣꯕꯅꯦ"꯫ ꯑꯩꯅ ꯈꯜꯂꯤ, ꯑꯩ ꯄꯥꯁꯁꯨ ꯇꯧꯗ꯭ꯔꯤ, ꯀꯩꯅꯣ ꯁꯨꯛ ꯌꯥꯝ ꯍꯔꯥꯎꯔꯤꯁꯦ ꯍꯥꯏꯅ ꯌꯥꯝ ꯈꯟꯖꯈꯤ꯫ ꯑꯗꯨꯅ ꯑꯩꯅ ꯈꯜꯂꯤ, ꯍꯥꯏꯗꯤ ꯁꯨꯛ ꯌꯥꯝ ꯑꯩꯅ ꯄꯣꯔꯤꯈꯥ ꯊꯥꯔꯅꯤ ꯍꯥꯏꯕꯗ ꯁꯨꯛ ꯌꯥꯝ ꯍꯔꯥꯎꯔꯗꯤ, ꯑꯩꯅ ꯄꯥꯁ ꯇꯧꯔꯗꯤ ꯀꯌꯥꯝ ꯍꯔꯥꯎꯅꯤ? ꯑꯁꯤꯁꯦ ꯑꯩꯒꯤ ꯀꯣꯛꯇ ꯂꯩꯈꯤ, ꯍꯥꯏꯕꯗꯤ ꯑꯩ ꯁꯤꯁꯨ ꯐꯨꯜ ꯑꯩꯅ RBIꯗ ꯄꯤꯈꯤꯕ ꯑꯗꯨꯃꯥꯏꯅ ꯑꯩꯁꯨ ꯐꯨꯜ ꯑꯩ APSCꯗ ꯉꯁꯤꯗꯒꯤꯗꯤ ꯑꯩ ꯐꯖꯅ ꯄꯥꯔꯅꯤ ꯍꯥꯏꯅ ꯗꯤꯁꯦꯝꯕꯔ 2023ꯗ ꯑꯩ ꯈꯟꯕꯗꯪ, ꯍꯥꯏꯗꯤ ꯈꯟꯕ ꯍꯧꯒꯠꯂꯛꯄꯗ, ꯅꯣꯇꯤꯐꯤꯀꯦꯁꯟꯁꯦ ꯖꯅꯋꯥꯔꯤꯗ ꯊꯣꯛꯆꯜꯂꯛꯑꯦ, ꯃꯥꯔꯆꯇ ꯄ꯭ꯔꯤꯂꯤꯝꯁ ꯂꯩ ꯍꯥꯏꯅ꯫ ꯑꯩ ꯀꯩꯁꯨꯝ ꯌꯦꯡꯗꯦ, ꯍꯥꯏꯗꯤ ꯑꯗꯨꯒꯤ ꯅꯨꯃꯤꯠꯇꯨꯒ ꯑꯩ ꯍꯥꯏꯕꯗꯤ ꯗꯤꯁꯦꯝꯕꯔꯗꯒꯤ ꯑꯩ ꯑꯩꯈꯣꯏ ꯕꯣꯕꯣꯛꯀ ꯔꯥꯅꯤꯄꯨꯔꯗ ꯑꯩꯈꯣꯏ ꯃꯃꯥ ꯄꯣꯛꯄ ꯕꯣꯕꯣꯛꯀ ꯑꯩꯒ ꯑꯩꯈꯣꯏꯒꯤ ꯍꯥꯎꯁ ꯍꯦꯜꯞ ꯑꯃꯈꯛꯀ ꯂꯩꯃꯤꯟꯅꯔꯒ ꯑꯩ ꯁꯨꯝ ꯍꯧꯒꯠꯂꯛꯄ ꯇꯨꯝꯕ ꯄꯨꯝꯅꯃꯛ ꯍꯥꯏꯗꯤ APSCꯒꯤ ꯀꯩꯅꯣꯗꯨ, ꯍꯥꯏꯗꯤ APSC ꯍꯥꯏꯅ ꯁꯣꯜꯂꯒ ꯑꯩ ꯍꯥꯏꯗꯤ ACS ꯑꯣꯏꯗꯕ ꯌꯥꯗꯦ, ꯑꯩ APS ꯑꯣꯏꯗꯕ ꯌꯥꯗꯦ ꯍꯥꯏꯅ ꯑꯩ ꯁꯨꯝ ꯍꯥꯏꯗꯤ ꯑꯩ ꯀꯩꯁꯨꯝ ꯑꯇꯩ ꯁꯣꯁꯤꯌꯦꯜ ꯃꯤꯗꯤꯌꯥ, ꯑꯩ ꯁꯣꯁꯤꯌꯦꯜ ꯃꯤꯗꯤꯌꯥꯗꯁꯨ ꯑꯦꯀꯥꯎꯟꯠ ꯑꯃꯐꯥꯎ ꯊꯝꯖꯈꯤꯗꯦ꯫ ꯍꯥꯏꯗꯤ ꯑꯩ ꯑꯝꯇꯪꯗꯤ ꯇꯧꯔꯝꯃꯒꯦ ꯁꯤꯁꯦ ꯍꯥꯏꯗꯅ ꯑꯩꯅ ꯍꯧꯖꯈꯤ ꯑꯩꯒꯤ ꯖꯔꯅꯤꯗꯣ꯫ ꯑꯗꯨꯒꯒꯤ ꯑꯩ ꯌꯥꯝꯅ ꯂꯛꯀꯤꯅꯤ ꯍꯥꯏꯅꯁꯨ ꯈꯟꯖꯩ, ꯑꯩ ꯌꯥꯝ ꯒ꯭ꯔꯦꯠꯐꯨꯜꯅꯤ, ꯍꯥꯏꯕꯗꯤ ꯑꯩꯅ ꯐꯦꯜ ꯇꯧꯈꯤꯕ, RBIꯗ ꯐꯦꯜ ꯇꯧꯈꯤꯕ ꯃꯌꯥꯝ ꯄꯨꯝꯅꯃꯛꯇꯣ ꯄꯨꯟꯁꯤꯜꯂꯒ ꯉꯁꯤ ꯑꯩ ꯐꯥꯔꯁ ꯑꯦꯇꯦꯝꯞꯇ ꯏꯁꯥꯒꯤ APSCꯁꯦ ꯀ꯭ꯂꯤꯌꯔ ꯇꯧꯕ ꯉꯝꯖꯈꯤ ꯍꯥꯏꯅꯁꯨ ꯈꯜꯂꯤ꯫ ꯃꯔꯝꯗꯤ ꯑꯩꯅ RBI ꯊꯥꯈꯤꯕ ꯃꯇꯝꯗ ꯑꯟꯁꯔ ꯔꯥꯏꯇꯤꯡꯁꯦ ꯑꯩ ꯌꯥꯝ ꯄ꯭ꯔꯦꯛꯇꯤꯁ ꯇꯧꯖꯈꯤ꯫ ꯑꯣꯟꯂꯥꯏꯟꯗꯒꯤ ꯑꯣꯖꯥꯁꯤꯡꯒ ꯇꯥꯟꯅꯔꯒ ꯑꯟꯁꯔ ꯔꯥꯏꯇꯤꯡꯁꯦ ꯌꯥꯝ ꯄ꯭ꯔꯦꯛꯇꯤꯁ ꯇꯧꯖꯈꯤꯕꯅꯤꯅ, APSC ꯊꯥꯔꯛꯄ ꯃꯇꯝꯗꯗꯤ ꯃꯣꯏꯒꯤ ꯃꯦꯟꯁꯀꯤ ꯑꯟꯁꯔ ꯔꯥꯏꯇꯤꯡꯁꯦ ꯑꯩ ꯑꯗꯨꯝ ꯈꯤꯇꯪ, ꯑꯩꯉꯣꯟꯗ ꯈꯤꯇꯪ ꯈꯨꯠꯂꯣꯏꯈꯤ, ꯃꯔꯝꯗꯤ ꯑꯩꯅ RBI ꯃꯇꯝꯗ ꯇꯧꯖꯈꯤꯕꯅꯤꯅ꯫ ꯑꯗꯨ ꯃꯔꯝ ꯑꯣꯏꯗꯨꯅꯁꯨ ꯑꯩ 2024ꯒꯤ ꯗꯤꯁꯦꯝꯕꯔꯒꯤ ꯇꯥꯡ 5ꯗ ꯑꯩꯒꯤ ꯃꯤꯡꯁꯦ ꯂꯤꯁꯇ ꯌꯥꯎꯔꯛꯄꯗꯨꯒꯗꯤ ꯑꯩ ꯌꯥꯝꯅ ꯍꯔꯥꯎꯈꯤ꯫ ꯍꯥꯏꯕꯗꯤ ꯃꯃꯥꯡꯗ ꯑꯩ ꯄꯔꯤꯈꯥ ꯊꯥꯗ꯭ꯔꯤꯉꯩꯗꯗꯤ ꯑꯩ ꯌꯥꯝ ꯈꯜꯂꯝꯃꯦ, ꯑꯩ ACS ꯑꯣꯏꯗꯣꯏꯅꯤ꯫ ꯑꯗꯨꯒ ꯁꯤꯠꯁꯦ ꯍꯟꯗꯛ ꯌꯥꯝꯅ ꯂꯤꯛꯅ ꯊꯣꯛꯂꯛꯄꯁꯤꯒ ꯑꯩ ꯈꯤꯇꯪꯗꯤ ꯋꯥꯈꯟꯗꯣ ꯅꯨꯡꯉꯥꯏꯈꯤꯗꯦ, ꯍꯥꯏꯕꯗꯤ ꯍꯥꯀꯨꯝꯒ ꯊꯥꯖꯔꯝꯃꯗꯤ ꯈꯔ ꯐꯅꯤ ꯍꯥꯏꯅ꯫ ꯑꯗꯨꯒ ꯑꯩꯒꯤ ꯄꯦꯔꯦꯟꯁꯅ ꯍꯥꯏ, "ꯅꯪ ꯁꯤꯠ 235ꯁꯦ ꯌꯦꯡꯉꯨꯅꯨ, ꯅꯪꯅ ꯃꯊꯧ ꯇꯥꯏꯁꯦ ꯁꯤꯠ ꯑꯃꯈꯛꯇꯪꯅꯤ" ꯍꯥꯏꯅ꯫ "ꯅꯪꯗꯨ ꯁꯤꯠ ꯑꯃꯗꯨꯒ ꯐꯣꯀꯁ ꯇꯧ, ꯅꯪ ꯖꯍꯥꯗ ꯇꯧꯔꯁꯨ ꯅꯪꯒꯤ ꯁꯤꯠ ꯑꯃꯗꯨ, ꯅꯪ ꯃꯤ ꯑꯃꯇꯪꯒꯤ, ꯅꯪ ꯁꯤꯠ ꯑꯃꯈꯛꯇꯪ ꯃꯊꯧ ꯇꯥꯏ, ꯑꯗꯨꯒ ꯐꯣꯀꯁ ꯇꯧ꯫ ꯁꯤꯠ 200 ꯊꯣꯛꯂꯛꯀꯦꯔꯥ, 1000 ꯊꯣꯛꯂꯛꯀꯦꯔꯥ, ꯑꯗꯨ ꯏꯝꯄꯣꯔꯇꯦꯟ ꯅꯠꯇꯦ" ꯍꯥꯏꯅ ꯑꯩꯉꯣꯟꯗ ꯌꯥꯝꯅ ꯃꯣꯇꯤꯚꯦꯠ ꯇꯧꯈꯤ ꯄꯦꯔꯦꯟꯁꯁꯤꯡꯅ꯫ ꯍꯥꯏꯗꯤ ꯃꯃꯥ ꯄꯄꯥ ꯑꯅꯤꯃꯛ, ꯑꯩꯒꯤ ꯆꯤꯆꯦꯁꯨ ꯌꯥꯝ ꯃꯣꯇꯤꯚꯦꯠ ꯇꯧꯈꯤꯕꯅꯤꯅ ꯑꯗꯨ ꯈꯪꯉꯒ ꯑꯩꯅ ꯈꯪꯉꯤ, ꯑꯩꯅ ꯍꯣꯠꯅꯔꯗꯤ ꯑꯣꯏꯒꯅꯤ, ꯑꯩ ꯄꯥꯍꯧꯗ꯭ꯔꯗꯤ ꯑꯩ ꯑꯣꯏꯔꯔꯣꯏ, ꯑꯩꯅ ꯉꯁꯤ ꯇꯨꯝꯗꯅ ꯂꯥꯏꯔꯤꯛ ꯄꯥꯍꯧꯔꯗꯤ ꯑꯩ ꯁꯣꯏꯗꯅ ꯑꯣꯏꯅꯤ ꯍꯥꯏꯕꯁꯦ ꯑꯩ ꯈꯪꯕ ꯂꯩꯕꯅꯤꯅ ꯑꯩ ꯌꯥꯝ ꯀꯟꯅ ꯍꯣꯠꯅꯖꯈꯤ꯫ ꯑꯗꯨꯒꯤꯁꯨ ꯑꯩ ꯑꯩꯈꯣꯏꯒꯤ ꯕꯣꯕꯣꯛꯇꯁꯨ, ꯑꯩꯒꯤ ꯕꯣꯕꯣꯛꯀ ꯂꯩꯃꯤꯟꯅꯈꯤꯕꯅꯤꯅ, ꯕꯣꯕꯣꯛꯁꯦ ꯆꯍꯤ 86 ꯐꯥꯔꯦ꯫ ꯑꯗꯨꯐꯥꯎ ꯍꯥꯏꯕꯗꯤ ꯑꯩꯉꯣꯟꯗ ꯇꯨꯝ ꯍꯧꯒꯠꯄꯗꯒꯤꯅ ꯇꯨꯝꯃꯝꯗꯥꯏꯐꯥꯎ ꯍꯥꯏꯕꯗꯤ ꯁꯦꯠꯅꯩ, ꯍꯥꯏꯗꯤ ꯂꯥꯏꯔꯤꯛ ꯀꯟꯅ ꯄꯥꯎ, ꯀꯟꯅ ꯄꯥꯎ ꯍꯥꯏꯕꯁꯦ ꯉꯥꯛꯇꯪꯐꯥꯎ ꯑꯩ ꯖꯨꯝꯗ ꯐꯣꯟ ꯁꯨꯅꯕꯗ ꯃꯃꯥꯒ ꯄꯄꯥꯒꯗ ꯆꯩꯕꯤ ꯕꯣꯕꯣꯛꯅ, ꯍꯥꯏꯗꯤ "ꯌꯥꯔꯦ, ꯅꯣꯏ ꯌꯥꯝ ꯀꯨꯏꯅ ꯋꯥꯔꯤ ꯁꯨꯅꯔꯅꯨ", ꯃꯤꯅꯤꯠ 10ꯒ ꯍꯦꯜꯂꯛꯄꯁꯦ꯫ ꯑꯗꯨꯅ ꯑꯩꯒꯤ ꯀ꯭ꯔꯦꯗꯤꯠꯁꯦ ꯍꯥꯏꯕꯨ ꯑꯩꯕꯨ ꯐꯖꯅ ꯁꯦꯟꯅꯈꯤꯕꯁꯦ ꯑꯩꯒꯤ ꯕꯣꯕꯣꯛꯅꯤ꯫ ꯑꯗꯨꯅ ꯉꯁꯤ ꯑꯩ ꯁꯤꯒꯤ ꯄ꯭ꯂꯦꯠꯐꯣꯝꯁꯦ ꯂꯧꯔꯒ ꯕꯣꯕꯣꯛꯄꯨꯁꯨ ꯑꯩ ꯌꯥꯝꯅ ꯊꯥꯒꯠꯆꯔꯤ꯫ ꯑꯗꯨꯒ ꯂꯥꯛꯏꯕ ꯑꯉꯥꯡꯁꯤꯡꯁꯤꯒꯁꯨ ꯑꯩꯅ ꯍꯥꯏꯅꯤꯡꯕꯗꯤ, ꯍꯧꯖꯤꯛ ꯃꯇꯝ ꯌꯥꯝꯅ ꯂꯩꯔꯤ ꯅꯣꯏꯒꯤꯗꯤ꯫ ꯑꯩꯗꯤ ꯑꯃꯔꯣꯝꯗ ꯌꯥꯝꯅ ꯀꯣꯟꯅ, ꯍꯥꯏꯗꯤ ꯀꯣꯂꯦꯖꯀ ꯊꯣꯛꯂꯛꯑꯒ ꯀꯣꯟꯅ ꯈꯟꯈꯤꯕꯅꯤ, ꯍꯥꯏꯗꯤ ꯁꯤ ꯄꯔꯤꯈꯥꯁꯦ ꯊꯥꯅꯤ ꯍꯥꯏꯅ꯫ ꯅꯣꯏꯗꯤ ꯍꯧꯖꯤꯛ ꯃꯇꯝ ꯂꯩꯔꯤꯕꯅꯤꯅ ꯁꯨꯝ ꯊꯤꯒꯠꯄ ꯌꯥꯔꯦ, ꯍꯥꯏꯕꯗꯤ ꯀ꯭ꯋꯦꯁꯟ ꯄꯦꯄꯔꯁꯦ ꯀꯃꯥꯏꯅ ꯂꯥꯛꯏ, ꯍꯥꯏꯗꯤ ꯌꯥꯝꯅ ꯏꯟ ꯗꯦꯞꯇ ꯆꯠꯇꯣꯏ ꯅꯠꯇꯦ꯫ ꯍꯧꯖꯤꯛ ꯍꯧꯖꯤꯛ ꯅꯣꯏꯒꯤ ꯅꯁꯥꯒꯤ 9, 10, 11, 12, ꯖꯦꯁꯥ ꯍꯥꯏꯗꯤ ꯖꯣ ꯚꯤ ꯁ꯭ꯇꯦꯟꯗꯔꯗꯇ ꯅꯣꯏꯅ ꯇꯝꯕꯗꯣ, ꯑꯗꯨꯒ ꯐꯣꯀꯁ ꯄꯤꯔꯒ ꯑꯩ ꯍꯥꯏꯕꯗꯤ ꯀ꯭ꯋꯦꯁꯟ ꯄꯦꯄꯔꯁꯦ ꯌꯦꯡꯕ, APSC question ꯄꯦꯄꯔꯁꯦ ꯌꯦꯡꯕ, ꯍꯥꯏꯗꯤ ꯀꯩ ꯀꯩ ꯀ꯭ꯋꯦꯁꯟ ꯂꯥꯛꯏꯁꯤꯒ ꯑꯩꯅ ꯈꯪꯕ ꯌꯥꯎꯔꯝꯒꯗ꯭ꯔꯥ ꯍꯥꯏꯅ꯫ ꯃꯔꯝꯗꯤ ꯅꯣꯏꯅ ꯌꯦꯡꯉꯅꯤ, ꯑꯗꯨꯒ ꯌꯥꯎꯔꯤꯕ ꯀ꯭ꯋꯦꯁꯟ ꯄꯦꯄꯔꯗꯣ ꯌꯥꯝꯅ ꯗꯤꯐꯤꯀꯜꯠ ꯑꯣꯏꯕ ꯀ꯭ꯋꯦꯁꯟ ꯄꯦꯄꯔ ꯅꯠꯇꯦ, ꯀ꯭ꯋꯦꯁꯟꯁ ꯅꯠꯇꯦ꯫ ꯍꯥꯏꯕꯗꯤ ꯌꯦꯡꯉꯨꯔꯒꯗꯤ ꯅꯣꯏꯗ ꯕꯥꯏꯑꯣꯁꯐꯤꯌꯔ ꯔꯤꯖꯔꯚꯁ, ꯕꯥꯏꯑꯣꯁꯐꯤꯌꯔ ꯔꯤꯖꯔꯚꯁ ꯀ ꯍꯥꯏꯕꯁꯦ ꯀ꯭ꯂꯥꯁ 9ꯗ ꯇꯥꯛꯈ꯭ꯔꯕꯅꯤ, 10ꯗ ꯇꯥꯛꯈ꯭ꯔꯕꯅꯤ, ꯁꯣꯏꯜꯒꯤ ꯃꯔꯝꯗ ꯍꯪꯉꯛꯀꯅꯤ꯫ ꯌꯥꯝ ꯕꯦꯁꯤꯛꯅꯤ꯫ ꯑꯗꯣ ꯑꯩꯈꯣꯏꯅ ꯑꯗꯨꯒ ꯕꯦꯁꯤꯛꯁꯤꯡꯗꯣ 9, 10ꯗ ꯄꯥꯈꯤꯕ ꯀ꯭ꯋꯦꯁꯟ ꯑꯟꯁꯔꯁꯤꯡꯗꯣ ꯅꯤꯡꯁꯤꯡꯉꯒ ꯃꯤꯅꯤꯠ ꯄꯨꯡ 3ꯒꯤ ꯃꯅꯨꯡꯗ 250, ꯃꯥꯔꯛ 250ꯒꯁꯦ ꯀꯃꯥꯏꯅ ꯏꯕ ꯉꯝꯒꯅꯤ ꯍꯥꯏꯕꯗꯣ ꯍꯧꯖꯤꯛꯇꯒꯤ ꯑꯗꯨꯝ ꯅꯁꯥꯅ ꯈꯔ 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 ꯈꯔ, ꯍꯥꯏꯗꯤ ꯌꯥꯝꯅ ꯐꯣꯀꯁ ꯄꯤꯒꯗꯕ ꯅꯠꯇꯦ꯫ ꯏꯁꯥꯒꯤ ꯍꯧꯖꯤꯛ ꯍꯧꯖꯤꯛ ꯂꯩꯔꯤꯕ, ꯃꯥꯡꯗ ꯂꯩꯔꯤꯕ ꯄꯔꯤꯈꯥꯁꯤꯡꯗꯨꯒ ꯍꯦꯟꯅ ꯐꯣꯀꯁ ꯄꯤꯔꯒ ꯁꯨꯝꯁꯨ ꯌꯦꯡꯁꯤꯟꯕ꯫ ꯃꯔꯝꯗꯤ ꯌꯦꯡꯁꯤꯜꯂꯤꯉꯩ ꯅꯣꯏ ꯈꯨꯠꯂꯣꯏꯕ ꯍꯦꯜꯂꯛꯀꯅꯤ, ꯍꯥꯏꯕꯗꯤ ꯅꯣꯏ ꯀꯝꯐꯣꯔꯇꯦꯕꯜ ꯑꯣꯏꯔꯛꯀꯅꯤ, ꯍꯥꯏꯗꯤ ꯑꯗꯨꯒꯤ ꯑꯦꯛꯖꯥꯝꯗꯣ꯫ ꯅꯠꯇ꯭ꯔꯗꯤ ꯃꯤꯅ ꯈꯜꯂꯤꯁꯦ APSCꯁꯦ ꯄ꯭ꯔꯤꯂꯤꯝꯁꯁꯨ ꯂꯩ, ꯃꯦꯟꯁꯁꯨ ꯂꯩ, ꯏꯟꯇꯔꯚ꯭ꯌꯨꯁꯨ ꯂꯩ, ꯌꯥꯝꯅ ꯖꯥꯝꯃꯤ, ꯁ꯭ꯇꯦꯞꯁꯦ ꯌꯥꯝꯅ ꯂꯨꯏ ꯍꯥꯏꯅ ꯈꯜꯂꯤ꯫ ꯕꯠ ꯑꯩꯅ ꯍꯧꯖꯤꯛ ꯆꯪꯉꯨꯔꯒ ꯊꯣꯛꯂꯛꯑꯕꯅꯤꯅ ꯑꯩ ꯎꯕ ꯐꯪꯉꯤ, ꯍꯥꯏꯗꯤ ꯍꯣꯠꯅꯕ ꯍꯣꯠꯅꯔꯗꯤ ꯉꯝꯒꯅꯤ ꯍꯥꯏꯕꯁꯦ ꯑꯩ, ꯍꯥꯏꯗꯤ ꯅꯣꯏꯗ ꯑꯩ ꯑꯗꯨꯒꯤ ꯊꯥꯖꯕꯗꯨꯗꯤ ꯄꯤꯕ ꯉꯝꯒꯅꯤ꯫ ꯍꯥꯏꯕꯗꯤ APSCꯁꯦ ꯅꯣꯏꯅ ꯍꯣꯠꯅꯅꯤ, ꯑꯩ ꯇꯨꯝꯃꯣꯏ, ꯑꯩ ꯃꯣꯕꯥꯏꯜꯗ ꯑꯃꯐꯥꯎ ꯌꯦꯡꯉꯣꯏ, ꯑꯩ ꯇꯧꯅꯤ ꯍꯥꯏꯔꯗꯤ ꯅꯣꯏꯅ ꯉꯝꯒꯅꯤ ꯍꯥꯏꯕꯁꯦ ꯑꯩ ꯅꯣꯏꯗ ꯊꯥꯖꯕ ꯂꯩ꯫ ꯑꯗꯨꯅ ꯑꯩ ꯅꯣꯏ ꯄꯨꯝꯅꯃꯛꯇ ꯑꯦꯟꯀꯔꯦꯖ ꯇꯧꯅꯤꯡꯉꯤ, ꯍꯥꯏꯕꯗꯤ ꯏꯁꯥ ꯏꯁꯥꯒꯤ ꯍꯧꯖꯤꯛ ꯍꯧꯖꯤꯛ ꯁꯥꯏꯟꯁ, ꯁꯣꯁꯤꯌꯦꯜ ꯁꯥꯏꯟꯁ, ꯃꯦꯊꯁ, ꯃꯦꯊꯁꯁꯨ ꯌꯥꯝ ꯏꯝꯄꯣꯔꯇꯦꯟꯅꯤ꯫ ꯀꯔꯤꯒꯤꯅꯣ ꯍꯥꯏꯕꯗ ꯄ꯭ꯔꯤꯂꯤꯝꯁꯀꯤ ꯑꯦꯛꯖꯥꯝꯁꯦ ꯄꯦꯄꯔ ꯑꯅꯤꯈꯛ ꯂꯩꯌꯦ ꯑꯩꯈꯣꯏꯒꯤ, ꯑꯃ ꯖꯦꯅꯔꯦꯜ ꯁ꯭ꯇꯗꯤꯁ ꯀꯧꯏ, ꯑꯃꯅ ꯁꯤꯁꯦꯠ ꯄꯦꯄꯔ ꯀꯧꯏ꯫ ꯁꯤꯁꯦꯠ ꯄꯦꯄꯔꯁꯤꯒ ꯃꯤꯅꯅꯦꯀꯣ, ꯁꯤꯚꯤꯜ ꯁꯔꯚꯤꯁꯦꯁꯀꯤ ꯄꯔꯤꯈꯥꯁꯦ ꯄꯥꯔꯛꯄ ꯃꯇꯝꯗ ꯃꯤꯅ ꯈꯜꯂꯤ ꯄꯣꯂꯤꯇꯤ ꯄꯥꯗꯣꯏꯅꯤ, ꯑꯩ ꯒꯚꯔꯅꯦꯟꯁ ꯄꯥꯗꯣꯏꯅꯤ, ꯍꯤꯁꯇ꯭ꯔꯤ, ꯖꯣꯒ꯭ꯔꯥꯐꯤ ꯍꯥꯏꯅ ꯑꯗꯨꯃꯥꯏꯅꯇ ꯇꯧꯋꯦꯕ꯫ ꯑꯗꯣ ꯃꯤ ꯀꯥꯎꯊꯣꯛꯈꯤ ꯑꯪꯀꯁꯨ ꯃꯊꯧ ꯇꯥꯏ, ꯔꯤꯖꯅꯤꯡ ꯃꯊꯧ ꯇꯥꯏ, ꯏꯪꯂꯤꯁ ꯃꯊꯧ ꯇꯥꯏ ꯍꯥꯏꯅ꯫ ꯄꯦꯄꯔ ꯑꯃꯈꯛ ꯂꯩ, ꯇꯣꯉꯥꯟꯅ ꯄꯦꯄꯔ ꯑꯃꯈꯛ ꯂꯩ꯫ ꯑꯗꯨ ꯄꯦꯄꯔꯗꯣ ꯁꯤꯁꯦꯠ ꯄꯦꯄꯔ ꯍꯥꯏꯅ ꯀꯧꯏ꯫ ꯑꯁꯤ ꯁꯤꯁꯦꯠ ꯄꯦꯄꯔꯁꯤꯒ ꯅꯣꯏꯅ ꯍꯧꯖꯤꯛ 9, 10ꯗ ꯇꯝꯃꯤꯕ ꯑꯪꯀꯁꯤꯅꯤ, ꯅꯣꯏꯅ 9, 10ꯗ ꯇꯝꯃꯤꯕ ꯏꯪꯂꯤꯁꯁꯤꯅꯤ ꯂꯥꯛꯇꯣꯏꯁꯦ꯫ ꯑꯁꯤ ꯃꯤꯅꯅꯦ, ꯍꯥꯏꯗꯤ ꯌꯥꯝ ꯂꯥꯏꯅ ꯈꯟꯗꯅ ꯄ꯭ꯔꯦꯛꯇꯤꯁ ꯇꯧꯍꯧꯗꯕ ꯂꯩ꯫ ꯑꯗꯨꯅ ꯁꯤꯁꯦ ꯑꯣꯏꯅ ꯄꯥꯁ ꯇꯧꯗꯗꯅ ꯑꯇꯣꯞꯄ ꯄꯦꯄꯔꯗꯣ ꯌꯥꯝꯅ ꯐꯪꯉꯁꯨ, ꯁꯤꯁꯦꯠ ꯍꯥꯏꯔꯤꯕ ꯁꯦꯀꯦꯟ ꯄꯦꯄꯔꯁꯦ ꯅꯣꯏꯒꯤ ꯀ꯭ꯋꯥꯂꯤꯐꯥꯏꯡ ꯏꯟ ꯅꯦꯆꯔꯅꯤ꯫ ꯀ꯭ꯋꯥꯂꯤꯐꯥꯏꯡ ꯍꯥꯏꯕ ꯇꯥꯔꯗꯤ ꯁꯤꯒꯤ ꯁꯤꯁꯦꯠꯁꯦ ꯍꯥꯟꯅ ꯃꯤꯅꯤꯃꯝ 1/3, ꯍꯥꯏꯕꯗꯤ 67 ꯑꯥꯎꯠ ꯑꯣꯐ 200 ꯐꯪꯕ ꯇꯥꯏ ꯅꯣꯏ꯫ ꯁꯤ ꯐꯪꯉꯦ ꯍꯥꯏꯕ ꯀꯥꯟꯗ ꯑꯇꯣꯞꯄ ꯄꯦꯄꯔꯗꯨꯅꯦꯕ ꯆꯦꯛ ꯇꯧꯗꯣꯏꯁꯦ꯫ ꯁꯤꯒ ꯑꯗꯨꯝ 66, 65 ꯐꯪꯉꯦ ꯍꯥꯏꯅ ꯅꯪ ꯂꯤꯊꯍꯧꯔꯗꯤ, ꯁꯣꯝꯗ ꯅꯪ 200ꯇ 200 ꯐꯪꯉꯁꯨ ꯅꯪ ꯁꯦꯂꯦꯛ ꯑꯣꯏꯔꯣꯏꯕ꯫ ꯑꯗꯨꯅ ꯁꯣꯝꯒꯤ ꯄꯦꯄꯔꯁꯤꯁꯨ ꯕꯦꯂꯦꯟꯁ ꯇꯧꯔꯒ ꯆꯠ ꯇꯥꯕ, ꯍꯥꯏꯗꯤ ꯁꯣꯝꯒꯤ ꯄꯦꯄꯔꯁꯤꯁꯨ ꯑꯩ ꯀꯃꯥꯏꯅ ꯄꯥꯁ ꯇꯧꯅꯤ, ꯁꯣꯝꯗꯁꯨ ꯁꯣꯝꯒꯤ ꯄꯦꯄꯔꯁꯤꯁꯨ ꯕꯦꯂꯦꯟꯁ ꯀꯃꯥꯏꯅ ꯇꯧꯅꯤ ꯍꯥꯏꯕꯁꯦ ꯄ꯭ꯔꯤꯂꯤꯝꯁꯀꯤ ꯆꯠꯀꯗꯕꯅꯤ꯫ ꯑꯗꯨꯅ ꯁꯣꯝꯒꯤ ꯁꯤꯁꯦꯠ ꯄꯦꯄꯔꯁꯦ ꯐꯖꯅ, ꯍꯥꯏꯗꯤ ꯀꯣꯟꯐꯤꯗꯦꯟ ꯑꯣꯏꯅ ꯄꯥꯁ ꯇꯧꯒꯦ ꯍꯥꯏ ꯇꯥꯔꯗꯤ ꯍꯧꯖꯤꯛ ꯍꯧꯖꯤꯛꯀꯤ 9, 10, ꯅꯣꯏ 11, 12ꯇ ꯄꯥꯔꯤꯕꯁꯤꯅꯤ꯫ ꯁꯤꯒ ꯍꯦꯟꯕ ꯀꯩꯁꯨꯝ ꯍꯦꯟꯗꯣꯛ ꯊꯣꯏꯗꯣꯛꯄ ꯀ꯭ꯋꯦꯁꯟ ꯂꯥꯛꯇꯦ꯫ ꯌꯥꯝꯅ ꯁꯤꯝꯄꯜ ꯀ꯭ꯋꯦꯁꯟꯅꯤ, ꯑꯗꯨꯕꯨ ꯃꯤꯒꯤ ꯐꯥꯎꯟꯗꯦꯁꯟꯁꯦ ꯐꯖꯅ ꯀ꯭ꯂꯤꯌꯥꯔ ꯑꯣꯏꯔꯒ ꯆꯠꯂꯗꯤ ꯑꯗꯨꯒꯤ ꯄꯦꯄꯔꯗꯣ ꯄ꯭ꯔꯤꯄꯦꯌꯔ ꯇꯧꯗ꯭ꯔꯁꯨ ꯌꯥꯅꯤ꯫ ꯑꯗꯨ ꯄꯥꯁ ꯇꯧꯔꯒꯇꯅꯤ ꯅꯣꯏꯒꯤ ꯐꯥꯔꯁ ꯄꯦꯄꯔꯁꯦ ꯆꯦꯛ ꯇꯧꯕꯤꯗꯣꯏꯁꯦ꯫ ꯑꯗꯨꯅ ꯑꯗꯨꯝꯕꯁꯤꯁꯨ ꯑꯗꯨꯝ ꯈꯔ ꯈꯔ ꯌꯨꯇ꯭ꯌꯨꯕꯇ ꯊꯤꯒꯠꯂꯨ, ꯍꯥꯏꯕꯗꯤ ꯄꯦꯇꯔꯟ ꯀꯃꯥꯏꯅ ꯇꯧꯏ, ꯀ꯭ꯋꯦꯁꯟ ꯄꯦꯄꯔꯁꯦ ꯀꯃꯥꯏꯅ ꯆꯠꯈꯤ, ꯍꯥꯏꯗꯤ ꯉꯝꯗ꯭ꯔꯁꯨ ꯈꯪꯗ꯭ꯔꯁꯨ ꯑꯗꯨꯝ ꯌꯦꯡꯁꯤꯜꯂꯨ, ꯍꯥꯏꯗꯤ ꯌꯦꯡꯁꯤꯟꯕꯗ ꯀꯩꯁꯨꯝ ꯄ꯭ꯔꯣꯕ꯭ꯂꯦꯝ ꯂꯩꯇꯦ꯫ ꯃꯦꯟꯁꯀꯤꯁꯨ ꯀ꯭ꯋꯦꯁꯟꯁꯤꯡꯁꯦ ꯑꯗꯨꯝꯅ ꯌꯦꯡꯁꯤꯜꯂꯨ, ꯑꯩꯅ ꯍꯥꯏꯅꯤꯡꯉꯤꯗꯤ꯫ ꯑꯗꯨꯒ ꯌꯦꯡꯁꯤꯜꯂꯒ ꯒ꯭ꯔꯦꯖꯨꯑꯦꯁꯟꯒ ꯌꯧꯔꯛꯄ ꯃꯇꯝꯗ ꯈꯔ ꯈꯔ ꯑꯗꯨꯝ ꯍꯥꯏꯗꯤ ꯐꯖꯅ ꯁꯤꯔꯤꯌꯁꯂꯤ ꯄ꯭ꯔꯤꯄꯦꯌꯔ ꯇꯧꯕ ꯌꯥꯔꯦ꯫ ꯒ꯭ꯔꯦꯖꯨꯑꯦꯁꯟꯒ ꯌꯧꯔꯛꯄ ꯃꯇꯝꯗ ꯑꯦꯅꯤ ꯍꯦꯜꯞ ꯃꯊꯧ ꯇꯥꯔꯗꯤ ꯑꯩꯈꯣꯏꯗ, ꯆꯤꯆꯦꯗꯁꯨ, ꯅꯠꯇ꯭ꯔꯒ ꯑꯩꯉꯣꯟꯗ, ꯅꯠꯇ꯭ꯔꯒ ꯑꯇꯣꯞꯄ ꯑꯣꯐꯤꯁꯔꯁ ꯃꯌꯥꯝ ꯑꯩꯈꯣꯏꯒꯤ ꯂꯩꯈꯤꯕꯁꯤꯡꯗ, ꯅꯠꯇ꯭ꯔꯒ ꯐ꯭ꯌꯨꯆꯔꯗ ꯍꯧꯔꯛꯀꯗꯕꯁꯤꯡꯁꯤꯒ ꯁꯨꯝ ꯀꯣꯟꯇꯦꯛ ꯇꯧꯔꯛꯅꯕꯒꯤ ꯍꯥꯏꯅ ꯏꯀꯥꯏꯔꯨꯅꯨ, ꯍꯥꯏꯗꯤ ꯃꯥꯏꯁꯦ ꯈꯔ ꯈꯔ ꯀꯜꯂꯒ ꯁꯨꯝ ꯃꯦꯁꯦꯖ ꯇꯧꯁꯟꯕ, ꯅꯠꯇ꯭ꯔꯒ ꯐꯣꯟ ꯇꯧꯁꯟꯕ꯫ ꯑꯗꯨ ꯅꯠꯇ꯭ꯔꯗꯤ ꯃꯥꯏꯁꯦ ꯀꯜꯂꯤꯉꯩꯒꯤ ꯑꯩꯒꯤ ꯂꯥꯏꯟꯗꯣ ꯀ꯭ꯂꯤꯌꯥꯔ ꯑꯣꯏꯔꯛꯇꯣꯏꯅꯤ꯫ ꯑꯗꯨꯅ ꯃꯥꯏꯗꯣ ꯈꯔ ꯀꯜꯂꯒ ꯍꯣꯠꯅꯕ ꯈꯔ ꯀꯜꯂꯨ ꯍꯥꯏꯅ꯫ ꯑꯗꯨꯒꯤ ꯆꯤꯆꯦꯅꯁꯨ ꯄꯟꯕꯤꯈꯤ, ꯃꯃꯥ ꯄꯄꯥꯒꯤ ꯍꯥꯏꯕꯗꯤ ꯍꯔꯥꯎꯕꯒꯤ ꯄꯤꯔꯥꯡ ꯇꯥꯍꯟꯕꯒꯤꯗꯃꯛꯇ꯫ ꯑꯗꯨꯁꯨ ꯑꯩ ꯌꯥꯝꯅ, ꯍꯥꯏꯕꯗꯤ ꯌꯥꯝꯅ ꯑꯩ ꯑꯗꯨ ꯑꯦꯒ꯭ꯔꯤ ꯇꯧꯏ ꯑꯗꯨꯒꯤ ꯋꯥꯗꯨꯒ꯫ ꯏꯃꯥ ꯏꯄꯥ ꯃꯤꯠꯅ ꯎꯕ ꯂꯥꯏꯅꯤ ꯍꯥꯏꯅꯩ꯫ ꯅꯨꯡꯇꯤꯒꯤ ꯃꯣꯏꯒꯤ ꯕꯣꯔ ꯂꯧꯔꯒ ꯑꯩ ꯇꯧꯗꯕ ꯌꯥꯗꯦ ꯍꯥꯏꯕꯒꯤ ꯑꯦꯇꯤꯇ꯭ꯌꯨꯠꯇꯣ ꯊꯝꯃꯒ ꯍꯥꯏꯗꯤ ꯑꯩꯒꯤ ꯏꯆꯤꯟ ꯏꯅꯥꯎꯁꯤꯡꯁꯤꯒ ꯂꯣꯏꯅ ꯐ꯭ꯌꯨꯆꯔꯗ ꯃꯥꯏ ꯄꯥꯛꯅꯕꯒꯤꯗꯃꯛꯇꯁꯨ ꯑꯩꯅ ꯍꯥꯏꯗꯤ ꯏꯁꯣꯔꯗꯒꯤ ꯅꯤꯖꯔꯤ꯫ ꯑꯃꯁꯨꯡ ꯑꯩꯒꯤꯁꯨ ꯐ꯭ꯌꯨꯆꯔꯗ ꯑꯐꯕꯇ ꯑꯣꯏꯅꯕꯒꯤ, ꯑꯅꯥ ꯑꯌꯦꯛ ꯌꯥꯎꯗꯅꯕꯒꯤꯗꯃꯛꯇ ꯁꯤꯒ ꯇꯤꯟꯕꯤꯔꯤꯕ ꯂꯥꯏ ꯒꯨꯔꯨ ꯑꯍꯟ ꯄꯨꯝꯅꯃꯛꯇ ꯑꯩꯅ ꯅꯤꯖꯔꯤ꯫ ꯑꯁꯤ ꯍꯥꯏꯔꯒ ꯑꯩ ꯂꯣꯏꯁꯤꯟꯖꯔꯒꯦ ꯃꯇꯥꯡꯁꯤꯗ꯫ ꯂꯝꯉꯥꯟꯕꯒꯤ ꯃꯇꯥꯡꯗ ꯍꯥꯏꯕ ꯇꯥꯔꯗꯤ, she is not only MPSC ꯍꯟꯗꯛꯀꯤ ꯔꯦꯡꯛ ꯐꯪꯕ, she is also B.Tech, ꯃꯁꯥꯗꯤ ꯏꯟꯖꯤꯅꯤꯌꯥꯔ ꯑꯃꯅꯤ꯫ ꯅꯠꯇ꯭ꯔꯅꯦ? ꯃꯥꯁꯨ ꯏꯟꯖꯤꯅꯤꯌꯥꯔ ꯑꯃꯅꯤ, ꯃꯁꯥꯗꯤ B.Tech pass ꯇꯧꯔꯒ BE ꯑꯣꯏꯔꯀꯥꯟꯗ ꯀꯩꯅꯣꯗ ꯇꯧꯕꯅꯤ꯫ ꯁꯤꯃ ꯃꯥꯒꯤ ꯑꯦꯛꯁꯇ꯭ꯔꯥ ꯀꯩꯅꯣ ꯑꯃꯅꯤ, ꯀ꯭ꯋꯥꯂꯤꯇꯤ ꯑꯃꯅꯤ꯫ ꯑꯃꯈꯛꯇꯅ ꯄꯦꯟ ꯂꯩꯇꯕ, ꯑꯩ ꯏꯟꯖꯤꯅꯤꯌꯥꯔ ꯑꯣꯏꯔꯦꯅ ꯂꯩꯇꯕ, ꯑꯍꯦꯟꯕ ꯇꯥꯜꯂꯦꯕ꯫ ꯑꯁꯤ ꯄꯣꯠꯁꯤꯅꯤ ꯑꯩꯈꯣꯏꯅ ꯇꯝꯖꯅꯤꯡꯉꯥꯏꯁꯦ, ꯍꯧꯔꯛꯂꯤꯕ ꯑꯉꯥꯡꯁꯤꯡꯗꯗꯤ ꯑꯩꯈꯣꯏꯅ ꯍꯥꯏꯖꯅꯤꯡꯉꯤꯁꯦ꯫ ꯃꯃꯥ ꯃꯄꯥꯁꯤꯡꯗ, ꯏꯆꯥꯁꯤꯡꯗ ꯑꯃꯈꯛꯇꯗ ꯅꯠꯇꯕ ꯑꯍꯦꯟꯕ ꯇꯥꯟꯕ, ꯑꯍꯦꯟꯕ ꯇꯥꯟꯕ꯫ ꯍꯧꯖꯤꯛꯁꯨ ꯂꯣꯏꯗ꯭ꯔꯤ꯫ This is not the end of the hard journey. ꯑꯩꯅ ꯍꯥꯏꯖꯅꯤꯡꯉꯤ, ꯑꯇꯩꯁꯨ ꯃꯊꯪꯗꯁꯨ ꯊꯥꯎ, ꯑꯦꯇꯦꯝ ꯇꯧ, ꯐꯥꯔꯁ ꯀ꯭ꯂꯥꯁ ꯑꯃꯨꯛꯀ ꯐꯪꯅꯕꯒꯤꯗꯃꯛꯇ꯫ Even IAS also attempt ꯇꯧꯕ ꯌꯥꯏ꯫ ꯃꯉꯣꯟꯗ ꯏꯅꯐ ꯃꯇꯝ ꯂꯩꯔꯤ, ꯆꯍꯤ ꯅꯧꯔꯤ, ꯑꯗꯩꯗꯤ ꯃꯉꯣꯟꯗ ꯑꯗꯨꯒꯤ ꯇꯧꯅꯤꯡꯕꯒꯤ ꯃꯉꯣꯟꯗ ꯌꯥꯎꯏ꯫ ꯃꯊꯪ ꯑꯣꯏꯅ ꯑꯩꯈꯣꯏꯒꯤ ꯔꯦꯅꯨꯕꯂꯥ ꯊꯥꯒꯠꯂꯦꯅ ꯃꯇꯝ ꯑꯃꯗ ꯑꯩ ꯃꯇꯝ ꯄꯨꯝꯅꯃꯛꯇ ꯍꯥꯏ, ꯏꯁꯥꯃꯛꯁꯨꯅꯤ꯫ ꯑꯩꯅ ꯂꯨꯍꯣꯡꯕꯁꯦ ꯑꯣꯟꯂꯤ BA pass ꯇꯧꯔꯒ ꯂꯨꯍꯣꯡꯕꯅꯤ꯫ ꯂꯥꯏꯕꯛ ꯐꯕꯗ ꯑꯩꯒꯤ ꯏꯄꯨꯔꯣꯏꯕ ꯑꯃꯁꯨꯡ ꯏꯄꯨ ꯃꯌꯥꯝꯅ ꯑꯩꯕꯨ ꯊꯧꯖꯥꯟꯕꯤꯕꯗ, ꯑꯩꯕꯨ ꯁꯞꯄꯣꯔꯠ ꯄꯤꯕꯗꯒꯤ ꯑꯩ MA ꯑꯣꯏꯈꯤ, B.Ed ꯑꯣꯏꯈꯤ, LLB ꯑꯣꯏꯈꯤ꯫ ꯑꯥꯐꯇꯔ ꯃꯦꯔꯦꯖꯅꯤ꯫ ꯏꯆꯥ ꯑꯅꯤ ꯄꯣꯛꯄꯒꯤ ꯃꯇꯨꯡꯗ, ꯏꯆꯥ ꯐꯥꯔꯁ ꯑꯉꯥꯡ ꯑꯍꯟꯁꯦ ꯄꯣꯛꯄ ꯂꯣꯏꯕꯗ B.Ed ꯑꯣꯏꯔꯤ꯫ ꯃꯥꯅ ꯇꯝꯃꯛꯄ ꯁ꯭ꯀꯨꯜ JNVꯗ ꯑꯣꯖꯥ ꯑꯣꯏꯔꯤ꯫ ꯃꯊꯪꯗ ꯏꯆꯥꯅꯨꯄꯤ ꯄꯣꯛꯄ ꯂꯣꯏꯔꯒ LLB ꯇꯧꯔꯒ ꯍꯧꯖꯤꯛ ꯀꯣꯔꯠꯇ ꯄ꯭ꯔꯦꯛꯇꯤꯁ ꯇꯧꯔꯤ꯫ ꯂꯣꯏꯕ ꯅꯥꯏꯗꯦ ꯇꯝꯕꯒꯤ꯫ ꯑꯗꯨꯅ ꯑꯩꯈꯣꯏ ꯔꯦꯅꯨꯕꯂꯥꯁꯦ ꯑꯩꯅ ꯍꯥꯏꯖꯅꯤꯡꯉꯤꯁꯦ, ꯃꯇꯝ ꯑꯃꯗ ꯑꯩꯅ ꯑꯃꯨꯛꯇꯪ ꯍꯥꯏꯒꯦꯀꯣ, ꯃꯄꯨꯔꯣꯏꯕꯒꯤ, ꯃꯥꯏ ꯃꯄꯨꯔꯣꯏꯕꯁꯨ ꯂꯩ꯫ ꯔꯦꯅꯨꯕꯂꯥꯁꯦ ꯊꯥꯔꯠ ꯑꯦꯇꯦꯝ ꯅꯠꯇ꯭ꯔꯥ ꯔꯦꯅꯨꯕꯂꯥ? ꯁꯦꯀꯦꯟ ꯑꯦꯇꯦꯝ ꯐꯥꯎꯁꯦ ꯃꯣꯏ ꯌꯨꯝꯁꯤꯒ ꯑꯩꯒ ꯌꯥꯝ ꯇꯥꯁ ꯂꯩ꯫ ꯃꯥꯏ ꯃꯀꯨꯕꯣꯛꯅ ꯃꯥ ꯄꯨꯔꯛꯄꯁꯦ ꯑꯩꯗꯤ ꯐꯥꯔꯁ ꯄꯨꯔꯛꯄ ꯃꯇꯝꯗ ꯃꯆꯥꯅꯨꯄꯤꯅꯦꯅ ꯈꯜꯂꯝꯃꯦꯕ, ꯃꯧ ꯅꯨꯄꯤ ꯃꯥꯜꯂꯨꯗꯦ꯫ ꯀꯔꯝ ꯍꯥꯏꯅ ꯄꯥꯁ ꯇꯧꯅꯤ ꯀꯩꯗꯧꯅꯤ ꯍꯥꯏꯅ ꯑꯩꯈꯣꯏ ꯀꯥꯡꯊꯣꯛꯁꯤꯡ ꯇꯧꯔꯛꯄ ꯃꯇꯝꯗ ꯃꯆꯥꯅꯨꯄꯤ ꯄꯨꯔꯛꯏꯕ ꯈꯜꯂꯤ꯫ ꯑꯀꯣꯟꯕꯗ ꯈꯪꯉꯤ ꯃꯁꯤ ꯃꯃꯧꯅꯦꯅ꯫ ꯀꯌꯥ ꯃꯇꯤꯛ ꯁꯞꯄꯣꯔꯠ ꯄꯤꯌꯦꯅ ꯍꯥꯏꯕ ꯃꯇꯝꯗ ꯉꯁꯤ ꯔꯦꯅꯨꯕꯂꯥꯒꯤ ꯃꯔꯝ ꯑꯣꯏꯗꯨꯅ ꯉꯁꯤ ꯃꯥꯒꯤ ꯃꯀꯨꯕꯣꯛ ꯃꯅꯦꯝꯕꯣꯛ ꯃꯤꯌꯥꯝꯅ ꯃꯁꯛ ꯈꯪꯅꯔꯤ꯫ ꯉꯁꯤ ꯑꯩꯈꯣꯏꯒꯤ ꯂꯝꯉꯥꯟꯕꯤꯒꯤ ꯃꯃꯥ ꯃꯄꯥ ꯃꯁꯛ ꯈꯪꯉꯤ꯫ ꯀꯅꯥꯅꯣ ꯀꯩꯅꯣꯗꯤ ꯑꯩꯈꯣꯏꯒꯤ ꯃꯄꯨ ꯊꯤꯔꯛꯏꯑꯕ ꯍꯧꯖꯤꯛ꯫ ꯊꯤꯔꯛꯄꯗ ꯃꯃꯥ ꯃꯄꯥ ꯃꯁꯛ ꯑꯩꯈꯣꯏ ꯁꯔꯒ ꯀꯥꯔꯤꯅꯤ꯫ ꯃꯆꯥ ꯑꯃꯒꯤ ꯑꯐꯕꯒꯤꯗꯃꯛꯇ ꯃꯃꯥ ꯃꯄꯥ ꯁꯔꯒ ꯀꯥꯏꯗ ꯑꯗꯨꯃꯛꯅꯤ ꯑꯣꯏꯔꯤꯁꯦ꯫ ꯑꯩꯈꯣꯏ ꯔꯦꯅꯨꯕꯂꯥꯅ ꯌꯨꯝ ꯑꯅꯤꯃꯛꯇ꯫ ꯑꯗꯨꯅ ꯑꯩꯈꯣꯏꯒꯤ ꯍꯥꯏꯒꯗꯕ ꯍꯥꯏꯕꯨ ꯑꯩꯈꯣꯏꯅ ꯂꯨꯍꯣꯡꯉꯒ ꯂꯣꯏꯔꯦꯅ ꯂꯥꯏꯔꯤꯛ ꯇꯝꯅꯤꯡꯕ ꯑꯉꯥꯡꯗꯣ ꯅꯨꯄꯤ ꯃꯆꯥꯁꯤꯡꯗ ꯅꯨꯄꯥ ꯃꯆꯥꯁꯤꯡꯗꯁꯨ ꯍꯥꯏꯒꯦꯕ, ꯂꯥꯏꯔꯤꯛ ꯇꯝꯕꯒꯤ ꯂꯣꯏꯕ ꯅꯥꯏꯗꯕꯅꯤ꯫ ꯆꯍꯤꯁꯤꯅ ꯑꯦꯂꯥꯎ ꯇꯧꯔꯤꯕꯅꯦ, ꯁꯨꯝ ꯇꯝꯊꯧꯀꯣ, ꯑꯦꯇꯦꯝ ꯇꯧ ꯍꯟꯖꯟ ꯍꯟꯖꯟꯅ꯫ ꯑꯗꯣ ꯑꯩ ꯌꯥꯝ ꯁꯥꯡꯅ ꯍꯥꯏꯔꯔꯣꯏ꯫ ꯔꯦꯅꯨꯕꯂꯥ ꯑꯃꯁꯨꯡ ꯑꯩꯈꯣꯏꯒꯤ ꯂꯝꯉꯥꯟꯕꯤꯒꯤ ꯃꯣꯏꯒꯤ ꯐ꯭ꯌꯨꯆꯔ ꯕ꯭ꯔꯥꯏꯠ ꯑꯣꯏꯅꯕ ꯏꯁꯣꯔꯗ ꯈꯨꯔꯨꯝꯖꯔꯤ꯫ ꯂꯣꯏꯅ ꯂꯣꯏꯅ ꯑꯩꯈꯣꯏ ꯁꯃꯥꯖ ꯑꯁꯤ ꯕꯣꯟꯇ꯭ꯔꯥꯄꯨꯔꯗ ꯅꯣꯡꯊꯥꯡ ꯂꯩꯃꯅ ꯁꯨꯃꯥꯏꯅ ꯄꯥꯡꯊꯣꯛꯏꯕ ꯃꯌꯥꯝ ꯀꯣꯟꯅꯅ ꯄꯥꯡꯅ ꯈꯨꯠꯁꯝꯅꯔꯒ ꯇꯧꯔꯤꯕ ꯊꯕꯛꯁꯦ ꯃꯇꯝ ꯄꯨꯝꯅꯃꯛꯇ ꯃꯣꯏꯁꯨ ꯑꯁꯤꯒꯨꯝꯕ ꯄ꯭ꯔꯣꯒ꯭ꯔꯥꯝꯁꯦ ꯄꯥꯡꯊꯣꯛꯑꯒ ꯑꯩꯈꯣꯏ ꯁꯤꯒꯤꯁꯨ ꯕꯣꯟꯇ꯭ꯔꯥꯄꯨꯔꯗ ꯍꯧꯔꯛꯂꯤꯕ ꯑꯉꯥꯡꯁꯤꯡꯁꯨ ꯀꯔꯝ ꯍꯥꯏꯅ ꯑꯩꯈꯣꯏꯒꯤ ꯑꯦꯟꯀꯔꯦꯖ ꯐꯪꯕ ꯑꯃꯁꯨꯡ ꯀꯅꯥꯒꯨꯝꯕꯅ APSC ꯊꯥꯕꯁꯦ ꯀꯔꯤꯅꯣꯅ ꯈꯪꯗꯕ ꯑꯉꯥꯡꯁꯤꯡꯗꯣ ꯉꯁꯤꯗꯤ ꯈꯪꯉꯛꯀꯅꯦꯕ ꯃꯣꯏꯒꯤ ꯃꯆꯤꯟꯗꯒꯤ ꯇꯥꯔꯀꯥꯟꯗ꯫ ꯑꯗꯨꯅ ꯑꯩꯅ ꯍꯥꯏꯖꯒꯗꯕ ꯁ꯭ꯇꯨꯗꯦꯟ, ꯑꯐꯕ ꯁ꯭ꯇꯨꯗꯦꯟ ꯃꯌꯥꯝ ꯎꯔꯦ꯫ ꯍꯟꯗꯛꯁꯤꯁꯨ ꯔꯤꯖꯜ ꯊꯣꯛꯈꯤꯕ ꯑꯐꯕ ꯑꯣꯏꯈꯤꯕ ꯕꯣꯟꯇ꯭ꯔꯥꯄꯨꯔ ꯌꯥꯝ ꯐꯕ ꯔꯤꯖꯜ ꯑꯣꯏꯈꯤ꯫ ꯑꯗꯨꯅ ꯅꯣꯏ ꯃꯨꯟꯅ ꯇꯥꯎ꯫ ꯅꯣꯏꯒꯤ ꯂꯥꯏꯔꯤꯛ ꯇꯝꯃꯤ ꯃꯣꯏꯅ ꯍꯥꯏꯕ ꯋꯥꯁꯤꯡꯁꯦ ꯃꯨꯟꯅ ꯇꯥꯎ꯫ ꯅꯣꯏꯗ ꯑꯁꯤꯒꯨꯝꯕꯁꯤꯅ ꯅꯣꯏꯒꯤ ꯂꯥꯏꯐꯇ ꯐ꯭ꯌꯨꯆꯔꯗ ꯌꯥꯝ ꯀꯥꯟꯅꯕ ꯑꯣꯏꯅꯤ꯫ ꯑꯗꯨꯅ ꯑꯩ ꯃꯇꯥꯡꯁꯤꯗ ꯑꯩꯒꯤ ꯋꯥꯐꯝꯁꯦ ꯊꯝꯕ ꯂꯣꯏꯁꯤꯟꯖꯔꯒꯦ꯫ ꯃꯃꯥ ꯃꯄꯥꯅ ꯄꯣꯛꯄ ꯃꯇꯝꯁꯦ ꯈꯦꯝꯕꯝꯁꯦ ꯑꯁꯤ ꯐꯕ, ꯑꯁꯤ ꯐꯕꯁꯤꯅ ꯑꯩ ꯑꯉꯥꯡꯁꯤ ꯐꯕ꯫ ꯑꯉꯥꯡꯁꯤꯅꯗꯤ ꯐꯕ ꯅꯠꯇꯦ, ꯃꯔꯨ ꯑꯣꯏꯅꯗꯤ ꯃꯃꯥ ꯃꯄꯥ ꯐꯕ꯫ ꯃꯃꯥ ꯃꯄꯥꯒꯤ ꯄ꯭ꯔꯗꯛꯁꯟꯁꯤ ꯐꯕ, ꯃꯔꯨ ꯐꯠꯇꯅꯗꯤ ꯄ꯭ꯔꯗꯛꯁꯟꯁꯤ ꯐꯕ ꯍꯧꯅꯗꯦ꯫ ꯑꯗꯨꯅ ꯑꯩꯈꯣꯏꯒꯤ ꯑꯉꯥꯡ ꯑꯅꯤꯁꯦ ꯕꯨꯙꯅꯤꯇ ꯖꯨꯀꯨꯕ ꯇꯥꯕ꯫ ꯑꯐꯕꯗꯤ ꯃꯈꯜ ꯑꯅꯤ ꯊꯣꯛꯏ꯫ ꯑꯃꯅ ꯂꯅꯥꯏꯒꯤ ꯐꯕ, ꯂꯅꯥꯏꯒꯤ ꯐꯕ, ꯁꯃꯥꯖꯀꯤꯗꯤ ꯅꯠꯇꯕ꯫ ꯑꯁꯤꯁꯨ ꯌꯥꯝ ꯐꯕ ꯃꯈꯜꯅꯤ꯫ ꯃꯃꯥ ꯃꯄꯥꯒꯤꯗꯃꯛ ꯌꯥꯝ ꯐꯕ꯫ ꯃꯈꯜ ꯑꯃꯅ ꯃꯌꯥꯝꯒꯤꯗꯃꯛ ꯐꯕ, ꯃꯌꯨꯝꯒꯤ ꯅꯠꯇꯕ꯫ ꯑꯗꯣ ꯃꯌꯥꯝꯒꯤ ꯐꯕꯁꯤꯗ ꯃꯈꯣꯏ ꯑꯅꯤꯁꯤꯁꯨ ꯑꯩꯅ ꯌꯥꯎꯏꯅ ꯑꯩ ꯈꯟꯖꯩ꯫ ꯃꯔꯝꯗꯤ ꯃꯥ ꯃꯌꯥꯝꯒꯤ ꯊꯕꯛ ꯇꯧꯗꯣꯔꯤꯕꯅꯤ꯫ ꯃꯣꯏꯅ ꯑꯣꯏꯔꯛꯇꯣꯏꯁꯤ ꯃꯊꯪ ꯃꯊꯪ ꯄꯕ꯭ꯂꯤꯛꯀꯤꯗꯃꯛꯇ ꯁꯥꯔꯚꯤꯁꯇꯣ, ꯄꯕ꯭ꯂꯤꯛ ꯁꯥꯔꯚꯤꯁꯇꯣ ꯃꯊꯪ ꯃꯊꯪ ꯍꯦꯟꯒꯠꯂꯛꯇꯅ ꯌꯧꯕ ꯌꯥꯏ꯫ ꯇꯧꯕꯒꯤꯗꯤ ꯄꯣꯂꯤꯇꯤꯀꯦꯜ ꯄ꯭ꯔꯦꯁꯔꯁꯨ ꯁꯣꯏꯗꯅ ꯐꯪꯒꯅꯤ ꯃꯇꯝꯗꯨꯗ꯫ ꯑꯗꯨꯕꯨ ꯌꯥꯝꯅ ꯂꯣꯡ ꯏꯟꯇꯔꯚꯦꯜ ꯍꯥꯏꯇꯥꯔꯦ, ꯑꯩꯈꯣꯏꯒꯤ ꯏꯟꯗ꯭ꯔꯕꯣꯏ ꯃꯆꯥꯅꯨꯄꯤ, ꯑꯗꯒꯤ ꯑꯩꯒꯤ ꯖꯒꯅꯥꯊ, ꯃꯣꯏꯒꯤ ꯃꯇꯨꯡꯗ ꯂꯥꯛꯏꯁꯦ ꯃꯣꯏ ꯑꯩꯈꯣꯏ ꯑꯍꯨꯝ ꯁꯤꯅꯦꯕ꯫ ꯑꯗ ꯑꯍꯨꯝꯗꯨꯗꯤ ꯑꯃꯅ ꯀꯩꯅꯣꯒꯤ ꯑꯣꯏꯈ꯭ꯔꯦ꯫ ꯑꯁꯤ ꯑꯩꯈꯣꯏꯒꯤ ꯀꯁꯥꯔꯒꯤꯗ ꯅꯠꯇꯦ ꯃꯁꯤꯗꯤ꯫ ꯃꯤꯇꯩ ꯑꯩꯈꯣꯏ ꯃꯐꯝ ꯄꯨꯝꯅꯃꯛꯀꯤ ꯃꯅꯤꯄꯨꯔ ꯃꯄꯥꯟꯒꯤ, ꯉꯁꯥꯏ ꯃꯦꯖꯣꯔꯅ ꯍꯥꯏꯈꯤꯕꯗꯣ, ꯃꯁꯤ ꯃꯅꯤꯄꯨꯔꯒꯤ ꯃꯄꯥꯟꯒꯤ ꯃꯤꯇꯩ ꯄꯨꯝꯅꯃꯛꯀꯤ ꯃꯥꯏꯗꯣ ꯃꯣꯏ ꯁꯤꯅꯦꯕ꯫ ꯃꯣꯏꯁꯦ ꯑꯩꯈꯣꯏꯒꯤ ꯂꯥꯏꯒꯨꯝꯕꯅꯤ꯫ ꯑꯩꯈꯣꯏꯗꯤ IASꯃꯛ ꯐꯪ ꯉꯝꯗ꯭ꯔꯒꯁꯨꯀꯣ, ACS ꯐꯪꯉꯤꯁꯦ ꯑꯩꯈꯣꯏꯒꯤꯗꯤ ꯏꯁꯣꯔꯒꯨꯝꯅ ꯈꯟꯖꯩ꯫ ꯃꯔꯝꯗꯤ ꯃꯣꯏꯅ ꯚꯕꯤꯁ꯭ꯋꯠꯇ ꯗꯦꯁꯀꯤꯇ ꯅꯠꯇꯅ ꯑꯩꯈꯣꯏꯒꯤ ꯃꯤꯇꯩꯒꯤꯁꯨ ꯑꯐꯕ ꯊꯕꯛ ꯑꯃ ꯁꯤꯜꯂꯛꯄ ꯉꯝꯕꯒꯤ ꯊꯧꯗꯥꯡ ꯃꯣꯏꯅ ꯁꯣꯏꯗꯅ ꯄꯨꯔꯒꯅꯤ ꯍꯥꯏꯕꯁꯦ꯫ ꯄꯣꯠꯇꯨ ꯃꯅꯨꯡ ꯆꯪꯉꯒ ꯑꯩꯈꯣꯏꯅ ꯎꯕꯁꯤꯅ ꯊꯥꯞꯅ ꯎꯕꯅꯤ ꯚꯨꯒꯣꯜꯁꯦ꯫ ꯑꯗꯨ ꯃꯅꯨꯡ ꯆꯪꯉꯒ ꯎꯕꯁꯤꯅ ꯍꯦꯟꯅ ꯅꯛꯁꯟꯅ ꯒ꯭ꯌꯥꯟ ꯇꯥꯅꯕꯅ ꯃꯣꯏꯅ ꯑꯉꯝꯕ ꯃꯇꯦꯡ ꯃꯤꯇꯩꯒꯤꯗꯃꯛ ꯇꯧꯔꯛꯀꯅꯤ ꯍꯥꯏꯕꯁꯦ ꯍꯧꯖꯤꯛ ꯊꯥꯖꯩ꯫ ꯑꯗꯨꯗ ꯑꯣꯏꯕ ꯑꯣꯏꯁꯅꯨ꯫ ꯑꯗꯣ ꯅꯣꯏ ꯑꯅꯤꯁꯨ ꯑꯩꯅ ꯈꯟꯕꯗꯀꯣ, ꯌꯥꯝꯅ ꯄꯛꯅꯕꯒꯨꯝꯕ ꯍꯥꯏꯗꯤ ꯑꯣꯏꯔꯝꯕ ꯌꯥꯏ꯫ ꯀꯔꯤꯒꯨꯝꯕ ꯅꯍꯥꯛꯅ ꯂꯨꯍꯣꯡꯉꯝꯗ꯭ꯔꯗꯤꯀꯣ, ꯃꯥ ꯑꯣꯏꯗꯕꯁꯨ ꯌꯥꯏꯑꯕ꯫ ꯃꯔꯝꯗꯤ ꯂꯨꯍꯣꯡꯕꯁꯤꯅ ꯑꯣꯏꯔꯝꯕ ꯌꯥꯏ꯫ ꯑꯗꯒꯤ ꯑꯁꯤꯒꯤꯁꯦ, ꯅꯣꯏ ꯆꯦ ꯔꯣꯁꯤ, ꯃꯥꯁꯨ ꯑꯗꯒꯤ ꯅꯤꯄꯥꯁꯤꯒ ꯃꯣꯏ ꯑꯅꯤ ꯔꯥꯖꯨ ꯇꯣꯞ ꯇꯥꯏꯌꯦꯕ꯫ ꯔꯥꯖꯨ ꯇꯣꯞ ꯇꯥꯗꯨꯅ BA pass ꯇꯧꯅ ꯆꯠꯈ꯭ꯔꯒ ꯑꯉꯥꯡ ꯍꯣꯠꯅ ꯍꯣꯠꯅꯅ MA ꯂꯣꯏꯁꯟꯕ ꯍꯥꯏꯁꯦ, MAꯁꯤ ꯏꯪꯂꯤꯁꯔꯥ? ꯑꯗꯨ ꯂꯣꯏꯁꯟꯕ ꯍꯥꯏꯁꯦ, ꯑꯗꯨ ꯂꯣꯏꯁꯟꯗꯨꯅ BD ꯇꯧꯗꯨꯅ, ꯑꯗꯨ ꯑꯃꯨꯛ BA ꯇꯧꯗꯨꯅ ꯀꯩꯅꯣ ꯑꯃ, LLB꯫ ꯑꯁꯤ ꯆꯥꯎꯈ꯭ꯔꯕ ꯁꯃꯁ꯭ꯌꯥꯅꯦꯕ꯫ ꯑꯗ ꯑꯉꯥꯡ ꯑꯅꯤ ꯄꯣꯛꯄ, ꯑꯉꯥꯡ ꯑꯅꯤ ꯄꯣꯛꯏꯅꯤ꯫ ꯑꯃꯈꯛꯇꯪꯕꯨꯗꯤ ꯋꯥꯅꯤ, ꯑꯅꯤ ꯄꯣꯛꯏꯅꯤ꯫ ꯃꯁꯤ ꯄꯨꯝꯅꯃꯛꯁꯤ ꯀꯔꯤꯒꯤꯅꯣ ꯍꯥꯏꯕꯗ ꯉꯁꯥꯏꯒꯤ ꯅꯨꯡꯁꯤꯅꯕ, ꯔꯥꯖꯨ ꯇꯣꯞ ꯇꯥꯕ, ꯃꯁꯤ ꯈ꯭ꯋꯥꯏꯗꯒꯤ ꯂꯨꯕ ꯀꯩꯅꯣꯅꯤ꯫ ꯑꯗꯨꯅ ꯃꯁꯤ ꯑꯩꯈꯣꯏ ꯃꯃꯥ ꯃꯄꯥꯒꯤꯁꯨ ꯈꯔ ꯃꯊꯧ ꯇꯥꯏ, ꯐꯩ ꯍꯥꯏꯕꯁꯦ꯫ ꯑꯗꯣ ꯏꯃꯥ ꯏꯄꯥꯅ ꯐꯔꯒꯁꯨ ꯏꯆꯥꯅ ꯐꯠꯇ꯭ꯔꯗꯤ ꯎꯄꯥꯏ ꯂꯩꯇꯦ꯫ ꯏꯆꯥꯁꯨ ꯐꯕ ꯇꯥꯕ, ꯏꯆꯥꯁꯨ ꯐꯕ ꯇꯥꯕ꯫ ꯅꯣꯏ ꯍꯧꯖꯤꯛ ꯁꯣꯏꯗꯅ ꯎꯔꯝꯒꯅꯤ꯫ ꯑꯩꯅ ꯑꯦꯗꯚꯥꯏꯁ ꯑꯝꯇꯪ ꯇꯧꯖꯅꯤꯡꯉꯤ꯫ ꯍꯧꯖꯤꯛ ꯁꯣꯏꯗꯅ ꯎꯔꯝꯒꯅꯤ꯫ ꯑꯩꯈꯣꯏ ꯁꯤꯗ ꯍꯥꯏꯗꯤ ꯃꯩꯇꯩꯒꯤ ꯑꯩꯈꯣꯏ ACS ꯑꯣꯏꯗꯅ ꯑꯣꯐꯤꯁꯥꯔ ꯑꯣꯏꯕꯁꯤꯡꯁꯦ ꯑꯩꯈꯣꯏ ꯍꯦꯛ ꯃꯌꯨꯝ ꯄꯥꯟꯕꯗ ꯍꯦꯛ ꯕꯦꯔꯥ ꯀꯥꯕ, ꯑꯇꯣꯞꯄ ꯍꯦꯛ ꯆꯠꯈꯤꯕ, ꯑꯁꯤꯒꯨꯝꯕꯁꯦ ꯑꯩꯈꯣꯏꯒꯤ ꯃꯤꯇꯩ, ꯑꯗꯒꯤꯗꯤ ꯕꯤꯁꯅꯨꯄ꯭ꯔꯤꯌꯥ, ꯑꯗꯒꯤꯗꯤ ꯗꯤꯃꯥꯁꯥ, ꯃꯣꯏꯁꯨꯀꯣ, ꯎꯄꯥꯏ ꯂꯩꯇꯗꯅꯅꯦ, ꯑꯁꯤ ꯑꯩꯈꯣꯏ ꯈꯤꯇꯪ ꯆꯦꯛꯁꯤꯟ ꯇꯥꯏ꯫ ꯅꯈꯣꯏꯗꯤ ꯍꯥꯏꯗꯤ ꯅꯨꯄꯤ ꯃꯆꯥ ꯉꯥꯛꯇꯅꯤꯅ, ꯃꯁꯤ ꯍꯥꯏꯌꯦꯅ ꯅꯣꯏꯗ ꯑꯇꯣꯞꯄꯒꯤ ꯋꯥꯈꯜ ꯈꯟꯕ ꯌꯥꯗꯦ꯫ ꯃꯁꯤ ꯈꯤꯇꯪ ꯏꯁꯥꯅ ꯍꯣꯠꯅꯕꯤꯕ ꯃꯊꯧ ꯇꯥꯏ꯫ ꯃꯁꯤ ꯈꯤꯇꯪ ꯍꯥꯏꯖꯔꯒꯀꯣ, ꯅꯣꯏ ꯑꯅꯤꯕꯨ ꯍꯟꯅ ꯍꯟꯅ ꯊꯥꯒꯠꯂꯒ, ꯃꯃꯥ ꯃꯄꯥꯗ ꯑꯃꯨꯛ ꯍꯦꯟꯅ ꯊꯥꯒꯠꯂꯒ, ꯃꯇꯥꯡꯁꯤꯗ ꯑꯩ ꯂꯣꯏꯁꯤꯟꯖꯒꯦ꯫